ꯁꯣꯝꯗꯗꯤ ꯄ꯭ꯔꯤꯌꯥꯡꯀꯥꯗꯣ ꯅꯨꯄꯥ ꯑꯃꯒ ꯋꯥꯔꯤ ꯁꯥꯟꯅꯔꯤ꯫ "ꯇꯥꯃꯣ, ꯑꯩꯈꯣꯏ ꯏꯃꯥꯅꯁꯨ ꯑꯩꯈꯣꯏꯅꯤꯒꯤ ꯃꯔꯤꯁꯦ ꯌꯥꯗꯦ꯫ ꯑꯗꯨꯒ ꯅꯪꯁꯨ ꯌꯨꯝꯗ ꯂꯨꯍꯣꯡꯅꯕ ꯀꯟꯅ ꯇꯛꯁꯤꯜꯂꯦ ꯍꯥꯏ꯫ ꯑꯩꯗꯤ ꯌꯥꯝ ꯄꯥꯈꯠꯂꯦ꯫ ꯑꯩꯈꯣꯏꯅꯤꯁꯦ ꯋꯥꯌꯦꯜꯁꯪꯗ ꯑꯣꯏꯅ ꯂꯨꯍꯣꯡꯉꯨꯔꯁꯦ꯫ ꯅꯪꯅ ꯍꯥꯏꯗꯨꯕꯨ ꯑꯁꯦꯡꯕ꯭ꯔꯣ?" "ꯃꯥꯅꯤ꯫ ꯅꯪꯁꯦ ꯑꯉꯥꯡꯁꯨ ꯑꯣꯏꯕꯅꯤꯅ ꯃꯤꯅ ꯁꯥꯟꯅꯅꯤꯡꯕ ꯃꯑꯣꯡꯗ ꯑꯗꯨꯝ ꯁꯥꯟꯅꯗꯅ ꯂꯩꯔꯦ꯫ ꯅꯪꯒꯤ ꯄꯥꯕꯨꯡꯅ ꯑꯆꯧ ꯑꯁꯥꯡ ꯑꯣꯏ ꯍꯥꯏꯗꯨꯅ ꯅꯪꯒꯤ ꯑꯄꯥꯝꯕ ꯀꯔꯤꯁꯨ ꯍꯪꯕꯤꯗ ꯃꯈꯣꯏꯅ ꯍꯦꯛꯇ ꯇꯧꯅꯤꯡꯕ ꯇꯧꯕꯗꯣ ꯑꯩ ꯈꯔ ꯌꯥꯅꯤꯡꯗꯦ꯫" "ꯍꯣꯏ, ꯅꯪꯅ ꯍꯥꯏꯗꯨ ꯌꯥꯝ ꯆꯨꯝꯃꯤ꯫ ꯍꯧꯖꯤꯛꯇꯤ ꯏꯁꯥꯒꯤ ꯑꯄꯥꯝꯕ ꯏꯁꯥꯅ ꯈꯟꯖꯕꯒꯤ ꯃꯇꯝꯗꯣ ꯑꯣꯏꯔꯕꯅꯤ꯫ ꯑꯩꯅ ꯄꯥꯝꯖꯕ ꯅꯨꯄꯤꯒ ꯌꯨꯝ ꯄꯥꯟꯃꯤꯟꯅꯕꯁꯦ ꯃꯈꯣꯏꯅ ꯑꯁꯨꯛ ꯌꯥꯝꯅ ꯌꯥꯗ꯭ꯔꯤꯕꯁꯦ ꯀꯩꯒꯤꯅꯣ ꯈꯪꯗꯦ꯫ ꯑꯩ ꯅꯈꯣꯏꯒꯤ ꯏꯃꯨꯡꯗꯣ ꯄꯔꯥ ꯑꯃꯗꯤ ꯇꯝꯕꯤꯕ ꯄꯥꯝꯃꯤ꯫" "ꯀꯔꯤ? ꯀꯔꯝꯅ?" "ꯃꯈꯣꯏꯅ ꯁꯦꯟꯖꯥꯎ ꯄꯥꯏꯔꯦ, ꯑꯆꯧ ꯑꯁꯥꯡ ꯑꯣꯏꯔꯦ ꯍꯥꯏꯅ ꯃꯈꯣꯏꯅ ꯍꯦꯛ ꯇꯧꯔꯤꯕ ꯃꯈꯩ ꯌꯥꯔꯅꯤ ꯈꯜꯂꯤꯕꯗꯣ ꯑꯃꯨꯛꯇꯪꯗꯤ ꯅꯝꯊꯕ ꯄꯥꯝꯃꯤ꯫" "ꯀꯔꯝꯅꯅꯣ? ꯍꯥꯏꯌꯨ꯫" "ꯅꯈꯣꯏꯒꯤ ꯄ꯭ꯔꯣꯄꯔꯇꯤ ꯄꯨꯝꯅꯃꯛ ꯑꯩꯒꯤ ꯃꯤꯡꯗ ꯂꯣꯏꯅ ꯄꯥꯟꯁꯤꯜꯂꯒ ꯑꯩꯅ ꯅꯈꯣꯏ ꯌꯨꯝꯗꯨꯗ ꯃꯧ ꯑꯣꯏꯗꯨꯅ ꯂꯩꯔ ꯃꯇꯝꯗ ꯃꯈꯣꯏꯅ ꯑꯩꯉꯣꯟꯗ ꯀꯔꯤ ꯍꯥꯏꯕ ꯉꯝꯗꯧꯔꯤꯒꯦ? ꯑꯗꯨ ꯑꯣꯏꯔꯗꯤ ꯃꯈꯣꯏꯅ ꯀꯩꯝꯇ ꯍꯥꯏꯕ ꯉꯝꯃꯔꯣꯏ꯫ ꯑꯗꯣ ꯄ꯭ꯔꯣꯄꯔꯇꯤꯗꯣ ꯀꯃꯥꯏꯅ ꯅꯉꯣꯟꯗ ꯃꯤꯡ ꯄꯥꯟꯗꯣꯏꯅꯣ? ꯃꯈꯣꯏꯅ ꯁꯥꯏꯟ ꯇꯧꯕ ꯌꯥꯔꯛꯀꯗ꯭ꯔꯣ?" "ꯏꯕꯨꯡꯉꯣ, ꯃꯈꯣꯏꯒꯤ ꯁꯥꯏꯟꯗꯤ ꯑꯔꯥꯏꯕꯅꯤ꯫ ꯅꯪꯁꯦ ꯃꯈꯣꯏꯒꯤ ꯃꯇꯣꯝꯇ ꯄꯣꯛꯄ ꯃꯆꯥꯅꯤ꯫ ꯑꯗꯨꯅ ꯅꯪꯅ ꯃꯈꯣꯏꯗ ꯈꯗ꯭ꯔꯛ ꯈꯔꯗꯤ ꯇꯧꯕ ꯇꯥꯔꯦ꯫" "ꯀꯔꯤ? ꯀꯔꯝꯅ ꯈꯗ꯭ꯔꯛ ꯇꯧꯗꯣꯏꯕ? ꯍꯥꯏꯔꯣꯅꯦ꯫" "ꯂꯨꯍꯣꯡꯕꯁꯦ ꯅꯪꯅ ꯌꯥꯔꯦ ꯍꯥꯏꯅ ꯍꯥꯏꯒꯗꯕ ꯀꯟꯗꯤꯁꯟ ꯑꯃꯒꯤ ꯃꯈꯥ ꯄꯣꯟꯅ꯫ ꯄ꯭ꯔꯣꯄꯔꯇꯤ ꯄꯨꯝꯅꯃꯛ ꯅꯆꯥꯅꯨꯄꯥ ꯑꯩꯉꯣꯟꯗ ꯄꯤꯌꯣ꯫ ꯑꯗꯨ ꯑꯣꯏꯔꯕꯗꯤ ꯄꯥꯕꯨꯡꯈꯣꯏꯅ ꯍꯥꯏꯕꯗꯣ ꯏꯟꯒꯅꯤ ꯍꯥꯏꯅ ꯍꯦꯛꯇ ꯍꯥꯏꯒꯗꯕ꯫ ꯑꯗꯨꯒꯤ ꯃꯇꯨꯡ ꯃꯈꯣꯏꯁꯨ ꯂꯨꯍꯣꯡꯕꯗꯨ ꯀꯩꯁꯨ ꯀꯥꯏꯍꯟꯅꯤꯡꯗꯕꯅꯤꯅ ꯃꯈꯣꯏꯒꯤ ꯃꯥꯏ ꯆꯣꯞꯇꯅꯕ ꯍꯣꯠꯅꯕꯗ ꯑꯗꯨꯒꯤ ꯃꯐꯝꯗꯨꯗꯤꯅꯦ, ꯃꯈꯣꯏꯒꯤ ꯃꯐꯝꯗ ꯀꯩꯁꯨ ꯑꯣꯏꯔꯛꯑꯔꯣꯏ꯫ ꯑꯗꯨꯗꯒꯤ ꯅꯪꯒꯤ ꯃꯤꯡꯗ ꯂꯣꯏꯅ ꯄꯥꯜꯂꯕ ꯃꯇꯨꯡꯗ ꯅꯪꯅ ꯑꯃꯨꯛ ꯑꯩꯉꯣꯟꯗ ꯄꯥꯜꯂꯒ ꯑꯩꯒ ꯋꯥꯌꯦꯜꯁꯪꯗ ꯂꯨꯍꯣꯡꯒꯗꯕꯅꯤ꯫" "ꯑꯁ, ꯅꯪ ꯀꯣꯛꯇꯨꯗꯤ ꯌꯥꯏꯍꯦ꯫ ꯌꯥꯏ, ꯌꯥꯏ꯫ ꯌꯥꯕ ꯅꯠꯇꯦ꯫ ꯑꯗꯣ ꯂꯨꯍꯣꯡꯕ ꯌꯥꯏ ꯍꯥꯏꯗꯣꯛꯈ꯭ꯔꯒ ꯑꯃꯨꯛ ꯂꯨꯍꯣꯡꯕ ꯌꯥꯗꯦ ꯍꯥꯏꯔꯗꯤ ꯀꯃꯥꯏ ꯇꯧꯗꯣꯏꯕ?" "ꯂꯨꯍꯣꯡꯉꯨ ꯀꯩꯅꯣ꯫" "ꯑꯦ, ꯀꯩꯅꯣ ꯅꯪ ꯍꯥꯏꯗꯨꯕꯣ? ꯑꯩꯈꯣꯏꯅꯤꯅ ꯀꯝꯗꯧꯕ? ꯑꯩꯈꯣꯏꯅꯤꯗꯤ ꯋꯥꯌꯦꯜꯁꯪꯗ ꯑꯗꯨꯝ ꯂꯨꯍꯣꯡꯒꯗꯕ ꯂꯩꯔꯦ꯫ ꯑꯩꯈꯣꯏꯅꯤꯒꯤ ꯅꯨꯡꯁꯤ ꯃꯔꯤꯁꯤꯅ ꯆꯦꯠ ꯆꯦꯠ ꯆꯦꯠꯂꯕꯗꯤ ꯄꯨꯝꯅꯃꯛ ꯀꯔꯤꯁꯨ ꯅꯠꯇꯦ꯫ ꯅꯪꯒꯤ ꯂꯨꯍꯣꯡꯗꯨꯅ ꯂꯥꯛꯄ ꯅꯨꯄꯤꯗꯣ ꯃꯁꯥꯅ ꯑꯗꯨꯝ ꯅꯪꯕꯨ ꯊꯥꯗꯣꯛꯇꯨꯅ ꯆꯠꯆꯈ꯭ꯔꯗꯕꯅꯦ꯫ ꯅꯪꯒꯤ ꯅꯔꯥꯜ ꯀꯔꯤꯁꯨ ꯂꯩꯇꯅ ꯃꯁꯥꯅ ꯆꯠꯆꯕ ꯍꯥꯏꯕꯗꯣ ꯑꯗꯨꯝ ꯑꯣꯏꯔꯗꯕꯅꯦ꯫ ꯀꯩꯅꯣ ꯅꯪ ꯍꯥꯏꯁꯤꯕꯨ? ꯁꯤꯕꯨ ꯆꯨꯝꯗꯣꯏꯔꯣ? ꯑꯩꯕꯨ ꯑꯁꯦꯡꯕ ꯅꯨꯡꯁꯤꯕ ꯑꯣꯏꯔꯗꯤ ꯑꯆꯨꯝ ꯑꯔꯥꯟ ꯀꯩꯁꯨ ꯊꯤꯐꯝ ꯊꯣꯛꯇꯦ꯫ ꯅꯨꯡꯁꯤꯕꯒꯤꯗꯃꯛ ꯇꯧꯕ ꯉꯝꯂꯣꯏꯗꯕ ꯀꯔꯤꯁꯨ ꯂꯩꯇꯦ ꯍꯥꯏꯅ ꯍꯥꯏꯅꯔꯤꯕꯗꯨꯅꯤ꯫ ꯅꯪꯅ ꯑꯆꯨꯝ ꯑꯔꯥꯟ ꯊꯤꯗꯨꯅ ꯂꯩꯕꯁꯦ ꯑꯩꯕꯨ ꯑꯁꯦꯡꯕ ꯅꯨꯡꯁꯤꯗꯕ ꯃꯥꯜꯂꯦ꯫ ꯑꯗꯨꯒꯤ ꯅꯠꯇꯦ꯫ ꯍꯣꯏ, ꯑꯩ ꯅꯪ ꯌꯥꯎꯗ꯭ꯔꯕꯗꯤ ꯍꯤꯡꯕ ꯉꯝꯂꯣꯏ꯫ ꯑꯗꯨꯕꯨ ꯀꯩꯗꯧꯔꯕ? ꯐꯔꯦ, ꯑꯩ ꯆꯠꯂꯒꯦ꯫ ꯑꯩꯅꯗꯤ ꯅꯪꯕꯨ ꯊꯃꯣꯏ ꯁꯦꯡꯅ ꯅꯨꯡꯁꯤꯖꯔꯨꯔꯒ ꯉꯁꯤꯗꯤ ꯈꯪꯂꯦ꯫ ꯅꯠꯇꯦ, ꯅꯪ ꯌꯥꯎꯗ꯭ꯔꯗꯤ ꯑꯩ ꯍꯤꯡꯕ ꯉꯝꯂꯣꯏꯌꯦ꯫ ꯑꯗꯨꯒ ꯀꯔꯤꯅꯣ? ꯌꯥꯔꯦ, ꯌꯥꯔꯦꯁꯦ, ꯑꯩ ꯂꯣꯏꯅ ꯐꯅꯕ ꯁꯤꯜꯂꯒꯦ꯫ ꯌꯥꯔꯦ, ꯉꯁꯤꯒꯤꯗꯤ ꯆꯠꯂꯁꯤꯔꯥ? ꯑꯩ ꯅꯪꯕꯨ ꯅꯨꯡꯁꯤꯌꯦ꯫ ꯊꯥꯖꯧꯋꯣ, ꯑꯩ ꯅꯪꯕꯨ ꯅꯨꯡꯁꯤꯌꯦ꯫ ꯑꯩ ꯅꯪꯒ ꯂꯥꯞꯅꯕ ꯉꯝꯃꯣꯏ꯫ ꯑꯩꯅ ꯂꯣꯏꯅ ꯐꯅꯕ ꯇꯧꯒꯦ꯫ ꯑꯩ ꯂꯣꯏꯅꯃꯛ ꯁꯤꯜꯂꯛꯀꯦꯕ꯫ ꯑꯗꯨ ꯍꯥꯏꯌꯣꯕ꯫ ꯐꯔꯦ, ꯆꯠꯂꯁꯤ ꯂꯥꯛꯑꯣ꯫ ꯃꯐꯝ ꯑꯗꯨꯗꯒꯤ ꯃꯈꯣꯏ ꯑꯅꯤ ꯇꯞꯅ ꯊꯣꯔꯛꯄꯅꯤ꯫ ꯃꯈꯣꯏꯒꯤ ꯇꯨꯡꯗ ꯂꯤꯂꯤꯒ ꯔꯣꯖꯦꯁꯀ ꯏꯟꯅꯔꯤꯕꯗꯨ ꯃꯈꯣꯏꯗꯤ ꯀꯔꯤꯁꯨ ꯈꯪꯖꯕ ꯅꯠꯇꯦ꯫ ꯄ꯭ꯔꯤꯌꯥꯡꯀꯥꯅ ꯍꯥꯏꯔꯛꯄꯒꯤ ꯃꯇꯨꯡ ꯏꯟꯅ ꯂꯝꯉꯥꯟꯕꯗꯨ ꯃꯄꯥꯒ ꯋꯥꯔꯤ ꯇꯧꯔꯤ꯫ ꯍꯣꯏꯅꯦ, ꯑꯗꯨꯝꯅ ꯏꯆꯥꯅ ꯁꯦꯟꯅꯤ ꯃꯥꯏꯅ ꯇꯥꯟꯅꯕ ꯌꯥꯔꯒꯗꯤ ꯅꯄꯥ ꯑꯩꯁꯨ ꯀꯔꯤꯒꯤ ꯑꯗꯨꯈꯛꯅ ꯃꯊꯥ ꯁꯥꯔꯨꯅꯤ? ꯅꯄꯥ ꯑꯩꯅ ꯍꯤꯡꯂꯤꯕꯁꯦ ꯏꯆꯥ ꯅꯪꯒꯤꯗꯃꯛꯇꯅꯤ, ꯑꯩꯒꯤꯗꯃꯛ ꯀꯅꯥꯁꯨ ꯂꯩꯇꯦ꯫ ꯑꯗꯣ ꯄꯥꯕꯨꯡ, ꯑꯩ ꯋꯥꯐꯝ ꯑꯃꯗꯤ ꯍꯥꯏꯒꯗꯕ ꯋꯥꯠꯂꯤꯀꯣ꯫ ꯍꯥꯏꯌꯣ, ꯏꯆꯥꯒꯤ ꯑꯄꯥꯝꯕꯗꯣ ꯂꯣꯏꯅ ꯍꯥꯏꯌꯣ꯫ ꯏꯆꯥꯒꯤ ꯑꯄꯥꯝꯕꯗꯣ ꯀꯔꯤꯅꯣ ꯍꯥꯏꯌꯣ꯫ ꯄꯥꯕꯨꯡꯒꯤ ꯂꯩꯔꯤꯕ ꯂꯟ ꯊꯨꯝ ꯄ꯭ꯔꯣꯄꯔꯇꯤ ꯄꯨꯝꯅꯃꯛꯁꯦ ꯅꯆꯥ ꯑꯩꯒꯤ ꯃꯤꯡꯗ ꯂꯣꯏꯅ ꯄꯥꯟꯕꯤꯌꯨ꯫ ꯇꯥꯕ꯭ꯔꯥ ꯃꯃꯥ, ꯅꯆꯥꯅꯨꯄꯥꯅ ꯍꯥꯏꯔꯤꯁꯦ? ꯁꯤꯕꯨ ꯑꯩꯕꯨ ꯀꯔꯤ ꯈꯨꯝꯈꯣ ꯍꯥꯏꯕꯅꯣ? ꯂꯩꯔꯤꯕ ꯂꯟꯊꯨꯝꯁꯤꯡ ꯑꯁꯤꯕꯨ ꯏꯆꯥꯒꯤ ꯅꯠꯇꯅ ꯀꯅꯥꯒꯤ ꯑꯣꯏꯗꯧꯔꯤꯅꯣ? ꯏꯄꯥꯗꯤ ꯅꯪꯒꯤꯁꯤ ꯆꯤꯡꯅꯕ ꯑꯃ ꯌꯥꯎꯁꯤꯜꯂꯛꯂꯦ ꯏꯕꯨꯡꯉꯣ꯫ ꯃꯃꯥꯅ ꯑꯃꯨꯛ ꯍꯥꯏꯔꯛꯏ, ꯂꯨꯍꯣꯡꯕ ꯂꯣꯏꯔ ꯃꯇꯨꯡꯗ ꯏꯃꯧ ꯅꯨꯄꯤꯒ ꯏꯆꯥ ꯅꯨꯄꯥꯒ ꯄꯨꯟꯅ ꯃꯥꯡꯈ꯭ꯔꯗꯤ ꯑꯩꯗꯤ ꯌꯥꯔꯣꯏꯀꯣ꯫" ꯑꯁꯤ ꯍꯥꯏꯔꯒ ꯃꯃꯥꯒ ꯃꯄꯥꯒꯗꯣ ꯑꯃꯨꯛ ꯅꯣꯛꯏ꯫ "ꯏꯄꯥ ꯋꯥ ꯍꯥꯏꯒꯦ꯫ ꯏꯆꯥꯅ ꯑꯄꯥꯝꯕ ꯈꯨꯗꯤꯡꯃꯛ ꯏꯄꯥꯅ ꯂꯣꯏꯅ ꯇꯧꯒꯅꯤ꯫ ꯏꯄꯥꯁꯨ ꯑꯁꯨꯝꯅ ꯅꯨꯡꯉꯥꯏ ꯌꯥꯏꯐꯅ ꯍꯧꯔꯛꯄ ꯅꯠꯇꯦ꯫ ꯌꯥꯝꯅ ꯋꯥꯅ ꯍꯧꯔꯛꯈ꯭ꯔꯕꯅꯤ꯫ ꯅꯃꯥꯒ ꯑꯩꯒ ꯄꯤꯛꯂꯕ ꯈꯥꯡꯄꯣꯛꯁꯪ ꯑꯗꯨꯗꯒꯤ ꯍꯧꯔꯛꯄꯅꯤ꯫ ꯏꯄꯥꯅ ꯍꯣꯠꯅꯕ ꯀꯟꯃꯟꯕꯒꯤ ꯉꯁꯤꯒꯤ ꯊꯥꯛ ꯑꯁꯤ ꯌꯧꯔꯛꯂꯤꯕꯅꯤ꯫ ꯏꯄꯥꯒꯤ ꯂꯟ ꯊꯨꯝ ꯌꯥꯝꯅ ꯂꯩ ꯍꯥꯏꯅ ꯏꯆꯥꯅ ꯀꯩꯗꯧꯅꯨꯡꯗꯁꯨ ꯆꯥꯎꯊꯣꯛꯄ ꯐꯥꯎꯒꯅꯨ꯫ ꯍꯣꯠꯅꯕꯕꯨ ꯂꯦꯞꯇ꯭ꯔꯕꯗꯤ ꯑꯋꯥꯕꯅ ꯀꯩꯗꯧꯅꯨꯡꯗ ꯈꯨꯗꯨꯝ ꯆꯟꯕ ꯉꯝꯂꯣꯏꯗꯕꯅꯤ꯫" "ꯍꯣꯏ ꯄꯥꯕꯨꯡ, ꯑꯩ ꯒ꯭ꯌꯥꯟ ꯇꯥꯖꯔꯦ ꯄꯥꯕꯨꯡ꯫ ꯏꯆꯥꯗꯤ ꯏꯄꯥꯅꯁꯨ ꯊꯥꯖꯩꯗ, ꯏꯆꯥꯅ ꯀꯩꯗꯧꯅꯨꯡꯗ ꯐꯠꯇꯕ ꯊꯕꯛ ꯇꯧꯔꯛꯂꯣꯏ ꯍꯥꯏꯕ꯫ ꯐꯔꯦ ꯐꯔꯦ, ꯐꯅ ꯐꯅꯕ ꯁꯤꯜꯂꯁꯤ꯫ ꯅꯪꯁꯨ ꯄꯣꯊꯥꯖꯔꯨꯔꯣ ꯆꯠꯂꯣ꯫" ꯍꯥꯏꯔꯝꯗꯨꯅ ꯃꯄꯥꯗꯨ ꯊꯣꯛꯈ꯭ꯔꯦ꯫ ꯂꯝꯉꯥꯟꯕꯗꯣ ꯃꯄꯥꯗ ꯅꯨꯡꯉꯥꯏꯇꯅ ꯌꯦꯡꯗꯨꯅ ꯂꯩꯍꯧꯏ꯫ ꯃꯥꯒꯤ ꯃꯊꯃꯣꯏꯗ ꯅꯨꯡꯉꯥꯏꯕꯗꯤ ꯀꯩꯁꯨ ꯐꯥꯎꯕ ꯅꯠꯇꯦ꯫ ꯀꯅꯥꯒꯨꯝꯕꯤ ꯅꯨꯄꯤ ꯃꯔꯥꯜ ꯂꯩꯖꯗꯕꯤ ꯑꯃꯒꯤ ꯄꯨꯟꯁꯤꯁꯨ ꯃꯥꯡꯍꯟꯒꯗꯧꯔꯤꯕꯅꯤ꯫ ꯑꯗꯨꯒ ꯀꯩꯁꯨ ꯅꯠꯇꯕꯗ ꯏꯃꯨꯡ ꯑꯗꯨ ꯁꯣꯏꯗꯅ ꯀꯥꯡꯈꯣꯡ ꯆꯥꯏꯔꯅꯤ ꯍꯥꯏꯕ ꯋꯥꯈꯜ ꯑꯁꯤꯁꯨ ꯃꯍꯥꯛ ꯈꯟꯗꯕ ꯅꯠꯇꯦ꯫ ꯑꯗꯨꯕꯨ ꯃꯍꯥꯛ ꯄ꯭ꯔꯤꯌꯥꯡꯀꯥꯕꯨꯗꯤ ꯊꯃꯣꯏ ꯁꯦꯡꯅ ꯅꯨꯡꯁꯤꯔꯨꯕꯅ ꯃꯍꯥꯛꯀꯤ ꯋꯥꯈꯜ ꯑꯗꯨ ꯂꯦꯞꯀꯗꯕ ꯋꯥꯈꯜ ꯑꯃꯗ ꯆꯞ ꯌꯨꯡꯅ ꯂꯦꯞꯄꯗꯤ ꯉꯝꯗ꯭ꯔꯦ꯫ ꯅꯨꯃꯤꯠ ꯅꯤꯅꯤꯒꯤ ꯃꯇꯨꯡꯅꯤ꯫ ꯂꯝꯉꯥꯟꯕꯅ ꯄ꯭ꯔꯤꯌꯥꯡꯀꯥꯗ ꯍꯥꯏ, "ꯅꯪꯅ ꯍꯥꯏꯕ ꯊꯕꯛꯇꯣ, ꯅꯪꯅ ꯍꯥꯏꯕꯗꯣ ꯄꯥꯕꯨꯡꯅ ꯌꯥꯔꯕꯅꯤ꯫ ꯍꯧꯖꯤꯛꯇꯤ ꯄ꯭ꯔꯣꯄꯔꯇꯤ ꯄꯨꯝꯅꯃꯛ ꯑꯩꯒꯤ ꯃꯤꯡꯗ ꯂꯣꯏꯅ ꯂꯩꯔꯦ꯫" "ꯑꯌꯥ, ꯑꯁꯦꯡꯕꯒꯤꯔꯣ? ꯑꯌꯥ, ꯑꯩ ꯌꯥꯝ ꯍꯔꯥꯎꯋꯦ꯫ ꯑꯗꯨꯗꯤ ꯉꯁꯤ ꯑꯃꯨꯛ ꯑꯩꯒꯤ ꯃꯤꯡꯗ ꯑꯣꯟꯊꯣꯛꯎꯔꯁꯤꯀꯣ?" "ꯌꯥꯗꯦ꯫ ꯀꯔꯤꯒꯤ ꯍꯦꯛꯇ ꯇꯔꯥꯏ ꯇꯔꯥꯏ ꯑꯣꯟꯊꯣꯛꯇꯣꯏꯅꯣ? ꯅꯪꯁꯦ ꯅꯨꯡꯁꯤꯃꯟꯕꯒꯤ ꯑꯩꯅ ꯇꯧꯔꯤꯅꯦ꯫ ꯑꯩꯒꯤ ꯄꯨꯟꯁꯤꯗ ꯀꯌꯥꯝ ꯌꯥꯝꯅ ꯑꯀꯥꯏꯕ ꯑꯣꯏꯔꯛꯀꯗꯕꯅꯣ ꯍꯥꯏꯕꯁꯦ ꯑꯩ ꯂꯣꯏꯅ ꯈꯜꯂꯤ꯫ ꯈꯜꯂꯕꯁꯨ ꯅꯪꯅ ꯃꯍꯩ ꯂꯩ ꯈꯟꯅ ꯊꯕꯛꯁꯤꯡꯁꯦ ꯇꯧꯔꯤꯕꯅꯤ꯫ ꯅꯪꯁꯦ ꯑꯩꯒ ꯍꯥꯟꯅ ꯂꯨꯍꯣꯡꯒꯅꯤ꯫ ꯑꯗꯨꯒꯤ ꯃꯇꯨꯡꯗ ꯅꯪꯉꯣꯟꯗ ꯑꯩꯅ ꯄꯨꯝꯅꯃꯛ ꯄꯤꯒꯅꯤ꯫ ꯑꯩ ꯀꯔꯤꯁꯨ ꯆꯤꯡꯅꯕ ꯂꯩꯇꯦ꯫" "ꯑꯣ, ꯅꯪꯒꯤ ꯂꯨꯍꯣꯡꯕꯗꯤ ꯀꯩꯗꯧꯉꯩ ꯇꯥꯔꯒꯦ?" "ꯀꯔꯤꯅꯣ? ꯅꯁꯥꯗ ꯀꯔꯤꯝꯇ ꯅꯨꯡꯉꯥꯏꯇꯕ ꯄꯣꯛꯇꯕ ꯃꯈꯩ ꯍꯪꯉꯤꯗꯨꯕꯣ? ꯅꯆꯤꯟꯗꯨꯅꯕꯨ ꯑꯩꯒꯤ ꯂꯨꯍꯣꯡꯕ ꯄꯟꯕꯗꯣ ꯅꯪꯕꯨ ꯀꯔꯤꯝꯇ ꯐꯥꯎꯗꯕ꯭ꯔꯣ?" "ꯅꯠꯇꯦꯗ꯫" "ꯅꯪꯁꯨ ꯅꯪꯒꯤ ꯏꯃꯥ ꯄꯥꯕꯨꯡꯅ ꯑꯩꯕꯨ ꯌꯥꯗꯦ ꯍꯥꯏꯕꯅꯤꯅ ꯅꯪꯁꯨ ꯃꯈꯣꯏꯕꯨ ꯃꯦꯅꯦꯖ ꯇꯧꯕꯗ ꯌꯥꯝꯅꯗꯤ ꯋꯥꯔꯝꯒꯅꯤ꯫ ꯑꯩꯁꯨ ꯌꯥꯝꯅ ꯋꯥꯏ꯫ ꯑꯩꯒꯤ ꯂꯨꯍꯣꯡꯕꯕꯨꯗꯤ ꯂꯥꯛꯂꯤꯕ ꯗꯦꯠ 15ꯁꯤꯗ ꯐꯤꯛꯁ ꯇꯧꯔꯦ꯫ ꯑꯩꯅ ꯂꯨꯍꯣꯡꯕꯒꯤ ꯐꯤꯖꯣꯜ ꯁꯦꯠꯂꯒ ꯀꯅꯥꯒꯨꯝꯕꯤ ꯑꯃꯒꯤ ꯉꯛꯁꯝꯗ ꯈꯨꯟꯗꯨ ꯍꯨꯞꯂꯨꯒꯗꯕꯗꯣ ꯈꯟꯕꯗ ꯑꯩ ꯇꯁꯦꯡꯅ ꯋꯥꯏ꯫ ꯑꯗꯨꯒꯤ ꯀꯔꯤꯝꯇ ꯈꯜꯂꯨꯔꯅꯨꯁꯦ꯫ ꯅꯪꯉꯣꯟꯗꯒꯤꯗꯤ ꯑꯩꯅ ꯍꯦꯟꯅ ꯋꯥꯏ꯫ ꯑꯩꯅ ꯑꯃꯨꯛ ꯅꯨꯡꯉꯥꯏꯇꯕ ꯃꯌꯥꯝ ꯐꯣꯡꯗꯣꯛꯂꯨꯔꯒ ꯊꯕꯛ ꯊꯧꯔꯝꯁꯤꯡ ꯑꯗꯣ ꯄꯥꯡꯊꯣꯛꯄ ꯉꯝꯂꯣꯏꯗ꯭ꯔꯥ ꯈꯜꯂꯨꯕꯒꯤꯅꯤ ꯑꯩꯅ ꯀꯔꯤꯁꯨ ꯈꯟꯗꯕ ꯁꯥꯔꯤꯁꯦ꯫ ꯅꯪꯉꯣꯟꯗꯒꯤꯗꯤ ꯑꯩꯅ ꯍꯦꯟꯅ ꯋꯥꯔꯤꯕꯅꯤ꯫ ꯑꯗꯣ ꯄꯨꯝꯅꯃꯛꯁꯤꯡ ꯑꯁꯦ ꯑꯩꯈꯣꯏ ꯑꯅꯤꯅ ꯅꯨꯡꯁꯤ ꯄꯟꯊꯨꯡ ꯌꯧꯅꯕ ꯍꯣꯠꯅꯕ ꯉꯥꯛꯇꯅꯤ꯫ ꯑꯩꯈꯣꯏ ꯑꯅꯤꯒꯤꯗꯃꯛꯇꯅꯤ꯫ ꯆꯨꯝꯃꯦ ꯄ꯭ꯔꯤꯌꯥꯡꯀꯥ, ꯑꯩꯅ ꯅꯪꯕꯨ ꯊꯃꯣꯏ ꯁꯦꯡꯅ ꯅꯨꯡꯁꯤꯕꯒꯤꯅꯤ ꯈ꯭ꯋꯥꯏꯗꯒꯤ ꯐꯠꯇꯕ ꯊꯕꯛꯁꯤꯡ ꯑꯁꯦ ꯑꯩꯅ ꯇꯧꯒꯗꯧꯔꯤꯕꯁꯦ꯫ ꯍꯣꯏ, ꯌꯥꯔꯦꯁꯦ, ꯋꯥꯈꯜ ꯃꯌꯥꯝ ꯑꯃ ꯈꯟꯖꯤꯜꯂꯨꯔꯅꯣꯕ꯫ ꯌꯨꯝ ꯆꯠꯂꯁꯤꯔꯥ? ꯉꯁꯤ ꯂꯝꯉꯥꯟꯕꯒꯤ ꯂꯨꯍꯣꯡꯕ ꯅꯨꯃꯤꯠꯅꯤ꯫ ꯂꯝꯉꯥꯟꯕꯗꯨ ꯉꯁꯤꯗꯤ ꯑꯁꯨꯛꯀꯤ ꯃꯇꯤꯛ ꯆꯪꯈꯣꯜꯂꯤ꯫ ꯃꯍꯥꯛꯀꯤ ꯀꯩꯅꯥ ꯑꯣꯏꯒꯗꯧꯔꯤꯕꯤ ꯅꯨꯡꯁꯤꯊꯣꯏ ꯑꯗꯨꯁꯨ ꯑꯁꯨꯛꯀꯤ ꯃꯇꯤꯛ ꯆꯪꯈꯣꯜꯂꯤ꯫ ꯏꯪ ꯇꯞꯄꯤ, ꯃꯕꯨꯛ ꯃꯄꯥꯎ ꯌꯥꯝꯅ ꯐꯕꯤ ꯅꯨꯄꯤꯅꯤ꯫ ꯂꯨꯍꯣꯡꯕ ꯂꯣꯏꯔꯦ ꯃꯈꯣꯏ ꯑꯅꯤ꯫ ꯀꯩꯅꯥ ꯑꯣꯏꯔꯤꯕꯤ ꯑꯗꯨ ꯐꯃꯨꯡ ꯑꯗꯨꯗ ꯅꯤꯡꯊꯤꯕ ꯐꯤꯖꯣꯜ ꯁꯦꯠꯇꯨꯅ ꯃꯄꯨꯔꯣꯏꯕꯕꯨ ꯉꯥꯏꯗꯨꯅ ꯂꯩꯔꯝꯃꯤ꯫ ꯃꯄꯨꯔꯣꯏꯕꯗꯨ ꯌꯨꯗꯤ ꯈꯤꯇꯪ ꯉꯥꯎꯏ, ꯌꯥꯝ ꯀꯟꯅ ꯉꯥꯎꯔꯨꯕꯗꯤ ꯅꯠꯇꯦ꯫ ꯍꯦꯛ ꯆꯪꯂꯛꯄꯒ ꯃꯍꯥꯛ ꯚꯥꯞ ꯑꯣꯏꯁꯤꯟꯗꯅ ꯆꯪꯂꯛꯄꯖꯥꯠꯅꯤ꯫ ꯅꯨꯄꯤ ꯑꯗꯨ ꯎꯕꯗ ꯃꯍꯥꯛ ꯏꯛ ꯇꯧꯅ ꯑꯃꯨꯛ ꯊꯣꯛꯈꯤꯒꯦ ꯍꯥꯏꯅ ꯇꯧꯏ꯫ ꯑꯩꯅ ꯆꯪꯉꯤꯕ ꯀꯥ ꯑꯁꯤ꯫ ꯀꯩꯅꯥ ꯑꯣꯏꯔꯤꯕꯤ ꯑꯗꯨꯅ ꯈꯥꯝꯃꯤ꯫ ꯑꯃꯨꯛꯇ ꯉꯥꯏꯕꯤꯈꯣ꯫ ꯀꯗꯥꯏꯗ ꯆꯠꯄꯤꯗꯣꯏꯅꯣ? ꯌꯥꯝ ꯊꯦꯡꯈ꯭ꯔꯦ꯫ ꯅꯨꯄꯤ ꯑꯗꯨ ꯇꯞꯅ ꯀꯨꯝꯊꯔꯛꯇꯨꯅ ꯃꯍꯥꯛꯀꯤ ꯃꯅꯥꯛ ꯑꯗꯨꯗ ꯂꯦꯞꯂꯩ꯫ ꯑꯗꯨꯒ ꯍꯥꯏꯔꯛꯏ, "ꯑꯩꯕꯨ ꯂꯥꯏꯔꯕꯤꯅꯤ ꯍꯥꯏꯅ ꯑꯩꯕꯨ ꯄꯨꯟꯁꯤꯒꯤ ꯃꯤꯔꯥꯏꯕꯤꯒꯅꯨ꯫ ꯉꯁꯤ ꯍꯥꯏꯕ ꯅꯨꯃꯤꯠꯁꯤꯗꯒꯤ ꯑꯗꯣꯝꯒꯤ ꯊꯧꯒꯜ ꯐꯪꯖꯗꯨꯅ, ꯏꯄꯨꯔꯣꯏꯕ ꯅꯪꯒꯤ ꯁꯦꯕꯥ ꯇꯧꯖꯗꯨꯅ, ꯏꯅꯦꯝ ꯏꯀꯨꯅ ꯄꯦꯟꯅꯕ ꯌꯨꯝ ꯑꯁꯤꯗ ꯆꯪꯊꯣꯛꯄꯤ ꯃꯧ ꯑꯃ ꯑꯣꯏꯗꯨꯅ ꯂꯩꯖꯒꯦ꯫ ꯄꯨꯟꯁꯤ ꯆꯨꯞꯄ ꯑꯩꯕꯨ ꯊꯥꯗꯣꯛꯄꯤꯒꯅꯨ꯫" ꯑꯁꯤ ꯍꯥꯏꯔꯒ ꯂꯝꯉꯥꯟꯕꯒꯤ ꯃꯈꯣꯡ ꯁꯣꯛꯅ ꯈꯣꯏꯔꯝꯃꯤ꯫ ꯂꯝꯉꯥꯟꯕꯗꯨ ꯅꯨꯄꯤ ꯑꯗꯨꯗ ꯉꯥꯏꯍꯥꯛꯇꯤ ꯌꯦꯡꯗꯨꯅ ꯂꯩ꯫ ꯑꯗꯨꯒ ꯊꯪꯅꯕ ꯃꯤꯀꯨꯞꯇ, "ꯑꯩ ꯃꯄꯥꯟꯗ ꯊꯣꯛꯀꯦ꯫ ꯑꯩ ꯃꯄꯥꯟꯗ ꯏꯁꯥꯁꯦ ꯌꯥꯝ ꯅꯨꯡꯉꯥꯏꯇꯦ꯫ ꯏꯃꯥꯒꯤ ꯃꯅꯥꯛꯇ ꯑꯩ ꯑꯝꯇ ꯆꯠꯂꯨꯒꯦ꯫" ꯍꯥꯏꯔꯝꯗꯨꯅ ꯅꯨꯄꯥ ꯑꯗꯨ ꯊꯣꯛꯈ꯭ꯔꯦ꯫ ꯅꯨꯄꯤ ꯑꯗꯨꯁꯨ ꯀꯔꯤꯁꯨ ꯈꯟꯗꯅ ꯆꯨꯃꯛ ꯂꯩꯍꯧꯏ꯫ ꯐꯅ ꯊꯦꯡꯖꯤꯜꯂꯛꯂꯦ ꯅꯨꯄꯤ ꯑꯗꯨ꯫ ꯄꯨꯡ ꯌꯦꯡꯉꯤ꯫ ꯄꯨꯡꯁꯨ ꯑꯁꯨꯛꯀꯤ ꯃꯇꯤꯛ ꯊꯦꯡꯕ ꯍꯥꯏꯕꯗꯨ ꯑꯣꯏꯔꯦ꯫ ꯃꯍꯥꯛ ꯇꯨꯝꯕ ꯌꯥꯗ꯭ꯔꯦ ꯉꯁꯤꯗꯤ꯫ ꯂꯨꯍꯣꯡꯕ ꯅꯨꯃꯤꯠ ꯑꯁꯤꯗ ꯃꯍꯥꯛ ꯇꯧꯐꯝ ꯈꯪꯗꯦ꯫ ꯃꯇꯣꯝꯇꯅꯤ ꯀꯥ ꯑꯗꯨꯗ ꯂꯩꯔꯤꯕꯗꯨ꯫ ꯋꯥꯈꯜꯗꯁꯨ ꯈꯜꯂꯤ, "ꯃꯥꯁꯨ ꯑꯍꯥꯟꯕ ꯑꯣꯏꯕꯗꯨꯗ ꯏꯀꯥꯏꯗꯅ ꯇꯧꯔꯤ ꯑꯣꯏꯔꯝꯅꯤ꯫ ꯐꯔꯦ, ꯑꯩꯁꯨ ꯇꯨꯝꯊꯣꯛꯑꯒꯦ꯫" ꯑꯁꯨꯝ ꯈꯟꯗꯨꯅ ꯅꯨꯡꯁꯤꯊꯣꯏ ꯑꯗꯨ ꯃꯁꯥ ꯃꯇꯣꯝꯇ ꯇꯨꯝꯕ ꯊꯦꯝꯈ꯭ꯔꯦ꯫ ꯃꯉꯥꯅꯤ ꯆꯥꯛꯀꯧꯕꯁꯨ ꯂꯣꯏꯈ꯭ꯔꯦ꯫ ꯉꯁꯤꯗꯨ ꯍꯥꯏꯅꯈꯤꯕꯒꯤ ꯃꯇꯨꯡ ꯏꯟꯅ ꯂꯝꯉꯥꯟꯕꯒ ꯄ꯭ꯔꯤꯌꯥꯡꯀꯥꯒꯒꯤ ꯂꯨꯍꯣꯡꯕ ꯅꯨꯃꯤꯠ ꯑꯣꯏꯒꯗꯧꯔꯤꯕꯅꯤ꯫ ꯑꯌꯨꯛꯅꯤ꯫ ꯂꯝꯉꯥꯟꯕ ꯑꯗꯨ ꯃꯐꯤ ꯃꯔꯣꯟ ꯅꯥꯟꯅ ꯁꯦꯠꯇꯨꯅ ꯃꯍꯥꯛꯀꯤ ꯒꯥꯔꯤ ꯑꯗꯨ ꯊꯧꯗꯣꯛꯇꯨꯅ ꯊꯣꯛꯈ꯭ꯔꯦ꯫ "ꯁꯥꯔ, ꯑꯃꯨꯛꯇ ꯆꯪꯖꯔꯛꯄ ꯌꯥꯒꯗ꯭ꯔꯥ?" "ꯐꯝꯕꯤꯌꯨ꯫ ꯀꯔꯤ ꯇꯥꯛꯄꯤꯒꯗꯕ?" "ꯁꯥꯔ, ꯑꯩꯅ ꯂꯥꯛꯆꯔꯤꯕꯁꯦ ꯁꯥꯔꯅ ꯂꯥꯟꯅꯗꯤ ꯂꯧꯕꯤꯔꯣꯏ꯫ ꯑꯔꯨꯕ ꯑꯃꯠꯇ ꯁꯥꯔꯒ ꯇꯥꯟꯅꯖꯅꯤꯡꯗꯅ꯫" "ꯍꯦꯛꯇ ꯍꯥꯏꯕꯤꯌꯨ ꯌꯥꯅꯤ꯫" "ꯋꯥꯐꯝꯁꯤꯕꯨ ꯁꯥꯔ꯫" "ꯀꯩꯁꯨ ꯀꯥꯏꯗꯦ, ꯑꯗꯨꯝ ꯍꯥꯏꯕꯤꯌꯨ꯫" ꯅꯨꯄꯤ ꯃꯆꯥ ꯑꯃꯅ ꯁꯥꯔꯕꯨ ꯑꯁꯨꯛꯀꯤ ꯃꯇꯤꯛ ꯅꯨꯡꯁꯤꯖꯕ ꯍꯥꯏꯕꯗꯨ ꯑꯣꯏꯈ꯭ꯔꯦ꯫ ꯃꯍꯥꯛ ꯁꯥꯔꯒꯤ ꯋꯥꯈꯜꯗ ꯇꯨꯝꯕ ꯆꯥꯕ ꯑꯃꯠꯇ ꯆꯪꯗ꯭ꯔꯦ꯫ ꯃꯍꯥꯛ ꯑꯉꯥꯎꯕꯤ ꯑꯃ ꯍꯥꯏꯕꯗꯨ ꯑꯣꯏꯗꯨꯅ ꯂꯩꯔꯦ꯫ ꯁꯥꯔꯅ ꯃꯁꯤꯕꯨ ꯑꯃꯨꯛꯇ꯫ "ꯑꯩꯗꯤ ꯃꯁꯛ ꯈꯪꯕ꯭ꯔꯥ?" "ꯈꯪꯖꯩ ꯁꯥꯔ꯫" "ꯑꯩꯁꯦ ꯂꯨꯍꯣꯡꯂꯦ ꯍꯥꯏꯕꯁꯤꯗꯤ ꯈꯪꯕ꯭ꯔꯥ?" "ꯈꯪꯖꯩ ꯁꯥꯔ꯫" ꯇꯣꯅꯤꯗꯨ ꯐꯨꯛ ꯍꯧꯒꯠꯂꯦ꯫ "ꯅꯪꯅ ꯄꯥꯝꯂꯤꯕꯁꯤ ꯀꯔꯤꯅꯣ? ꯑꯩ ꯂꯨꯍꯣꯡꯂꯦ ꯍꯥꯏꯕꯁꯨ ꯈꯪꯉꯤ ꯍꯥꯏ꯫ ꯀꯔꯤꯒꯤ ꯁꯣꯝꯅ ꯋꯥꯐꯝ ꯑꯗꯨ ꯑꯩꯉꯣꯟꯗ ꯐꯣꯡꯗꯣꯛꯄꯤꯔꯛꯂꯤꯕꯅꯣ?" "ꯁꯥꯔ, ꯃꯁꯤ ꯇꯉꯥꯏ ꯐꯗꯕꯅꯤ꯫" "ꯀꯔꯤ, ꯀꯔꯝꯕ ꯇꯉꯥꯏ ꯐꯗꯕ?" "ꯑꯩ ꯉꯁꯤꯗꯤ ꯁꯥꯔꯒꯤ ꯃꯐꯝꯗ ꯄꯨꯝꯅꯃꯛ ꯂꯣꯏꯅ ꯐꯣꯡꯗꯣꯛꯂꯒꯦ꯫ ꯁꯥꯔꯒꯤ ꯄꯨꯟꯁꯤꯗꯣ ꯑꯩ ꯌꯥꯝ ꯃꯨꯟꯅ ꯈꯪꯖꯩ, ꯌꯥꯝꯅꯁꯨ ꯄꯥꯝꯃꯨꯖꯩ ꯁꯥꯔꯁꯦ꯫ ꯁꯥꯔꯒꯤ ꯂꯣꯏꯅꯕꯤ ꯄ꯭ꯔꯤꯌꯥꯡꯀꯥꯁꯦ꯫" ꯃꯍꯥꯛꯀꯤ ꯂꯣꯏꯅꯕꯤꯒꯤ ꯃꯤꯡ ꯄꯜꯂꯛꯄꯗꯨꯗ ꯇꯣꯅꯤꯗꯨ ꯄꯤꯁꯨꯝ ꯑꯗꯨ ꯁꯨꯛꯂꯛ ꯇꯧꯅ ꯀꯔꯤꯅꯣ ꯍꯥꯏꯅ ꯃꯨꯟꯅ ꯇꯥꯔꯤ꯫ ꯃꯍꯥꯛ ꯅꯨꯄꯤ ꯑꯃ ꯑꯣꯏꯕꯗ ꯃꯇꯤꯛ ꯆꯥꯗꯕꯤ ꯅꯨꯄꯤꯅꯤ꯫ ꯃꯍꯥꯛ ꯑꯗꯨꯛꯀꯤ ꯃꯇꯤꯛ ꯐꯠꯇꯕ, ꯂꯝꯆꯠ ꯀꯥꯝꯕ ꯅꯨꯄꯤꯅꯤ ꯍꯥꯏꯕꯁꯤ ꯁꯥꯔꯅ ꯈꯪꯕꯤꯗꯕ꯭ꯔꯥ? "ꯅꯪ ꯀꯅꯥꯅꯣ? ꯅꯪꯅ ꯀꯔꯤ ꯈꯪꯗꯅ ꯋꯥꯐꯝꯁꯤꯡ ꯑꯗꯨ ꯍꯥꯏꯔꯤꯕꯅꯣ? ꯄ꯭ꯔꯨꯐ?" "Sir, please control. ꯄ꯭ꯔꯤꯌꯥꯡꯀꯥꯒ ꯂꯝꯉꯥꯟꯕꯒꯅꯤ꯫ ꯀꯣꯔꯠꯇ ꯃꯈꯣꯏ ꯑꯅꯤ ꯂꯨꯍꯣꯡꯕ ꯂꯣꯏꯔꯦ꯫ ꯃꯈꯣꯏ ꯑꯅꯤ ꯂꯨꯍꯣꯡꯕꯒꯤ ꯁꯥꯔꯇꯤꯐꯤꯀꯦꯠ ꯑꯗꯨ ꯂꯧꯔꯗꯨꯅ ꯃꯈꯣꯏ ꯑꯅꯤ ꯊꯣꯔꯛꯄꯅꯤ꯫ ꯒꯦꯠ ꯑꯗꯨꯗ ꯃꯤꯑꯣꯏ ꯑꯍꯨꯝ ꯆꯪꯂꯛꯄꯗꯨ ꯄ꯭ꯔꯤꯌꯥꯡꯀꯥꯅ ꯎꯔꯝꯃꯤ꯫ ꯃꯍꯥꯛ ꯏꯉꯛ ꯉꯛꯏ꯫ ꯃꯤꯑꯣꯏꯁꯤꯡ ꯑꯗꯨꯗ ꯃꯨꯟꯅ ꯌꯦꯡꯗꯨꯅ ꯆꯞ ꯌꯨꯡꯅ ꯂꯦꯞꯇꯨꯅ ꯂꯩ꯫ ꯂꯝꯉꯥꯟꯕꯅ ꯍꯪꯉꯤ, "ꯀꯩꯗꯧꯔꯒꯦ? ꯂꯥꯎ, ꯆꯠꯂꯁꯤ ꯂꯥꯎ꯫ ꯀꯩꯗꯧꯔꯒꯦ? ꯊꯣꯛꯑꯁꯤ꯫" ꯇꯣꯅꯤꯗꯨ ꯋꯥ ꯂꯥꯟ ꯑꯃꯠꯇ ꯉꯥꯡꯗꯦ꯫ ꯄ꯭ꯔꯤꯌꯥꯡꯀꯥꯒꯤ ꯃꯅꯥꯛ ꯇꯝꯅ ꯆꯪꯁꯤꯜꯂꯛꯏ꯫ ꯑꯗꯨꯒ ꯃꯈꯨꯠꯇ ꯄꯥꯏꯔꯤꯕ ꯆꯦ ꯑꯗꯨ ꯂꯧꯏ, ꯌꯦꯡꯉꯤ꯫ ꯇꯧꯔꯤꯕ ꯃꯇꯧ ꯑꯗꯨ ꯂꯝꯉꯥꯟꯕꯗꯤ ꯀꯔꯤꯅꯣ ꯍꯥꯏꯅ ꯇꯤꯉꯛ ꯃꯌꯦꯛꯅꯅ ꯏ ꯀꯥꯅ ꯌꯦꯡꯉꯤ꯫ ꯌꯦꯡꯂꯕ ꯃꯇꯨꯡꯗ ꯆꯦ ꯑꯗꯨ ꯃꯆꯦꯠ ꯀꯌꯥ ꯊꯣꯛꯅ ꯁꯦꯒꯥꯏꯔꯦ꯫ ꯑꯗꯨꯒ ꯄ꯭ꯔꯤꯌꯥꯡꯀꯥꯒꯤ ꯃꯃꯥꯏ ꯑꯗꯨꯗ ꯂꯪꯁꯤꯜꯂꯦ꯫ ꯂꯝꯉꯥꯟꯕꯅ ꯇꯣꯅꯤꯒꯤ ꯒꯂꯥ ꯑꯗꯨꯗ ꯄꯥꯏ꯫ "ꯅꯪ ꯀꯅꯥꯅꯣ?" ꯇꯣꯅꯤꯗꯨ ꯂꯝꯉꯥꯟꯕꯗꯨꯗ ꯀꯩꯁꯨ ꯁꯥꯎꯔꯨꯗꯦ꯫ ꯃꯥꯒꯤ ꯒꯂꯥ ꯄꯥꯏꯔꯤꯕ ꯈꯨꯠ ꯑꯗꯨ ꯃꯨꯛꯂꯒ ꯇꯞꯅ ꯂꯧꯊꯣꯛꯏ꯫ ꯑꯗꯨꯒ ꯍꯥꯏꯔꯛꯏ, "ꯅꯪ ꯑꯐꯕ ꯅꯨꯄꯥꯅꯤ꯫ ꯅꯪꯁꯨ ꯑꯩꯒꯨꯝꯅ ꯃꯥꯡꯅꯤꯡꯗ꯭ꯔꯕꯗꯤ ꯃꯐꯝ ꯑꯁꯤ ꯊꯥꯗꯣꯛꯇꯨꯅ ꯌꯥꯝꯅ ꯊꯨꯅ ꯆꯠꯈ꯭ꯔꯣ꯫ ꯑꯩꯅ ꯆꯦ ꯑꯁꯤ ꯁꯦꯒꯥꯏꯔꯤꯕꯁꯦ ꯅꯪꯒꯤ ꯐꯅꯕꯒꯤꯗꯃꯛꯇꯅꯤ꯫ ꯑꯩ ꯅꯪꯉꯣꯟꯗ ꯈꯨꯠ ꯊꯥꯅꯤꯡꯗꯦ꯫ ꯅꯪꯒꯤ ꯅꯔꯥꯜ ꯂꯩꯇꯦ ꯍꯥꯏꯕ ꯑꯩ ꯈꯪꯉꯤ꯫" ꯂꯝꯉꯥꯟꯕꯗꯨ ꯆꯃꯝꯅꯅ ꯄ꯭ꯔꯤꯌꯥꯡꯀꯥꯗ ꯍꯪꯂꯛꯏ, "ꯄ꯭ꯔꯤꯌꯥꯡꯀꯥ, ꯅꯨꯄꯥꯁꯤ ꯀꯅꯥꯅꯣ?" ꯄ꯭ꯔꯤꯌꯥꯡꯀꯥꯗꯨꯗꯤ ꯇꯔꯪ ꯆꯠꯈ꯭ꯔꯦ꯫ ꯇꯨꯃꯤꯟꯅ ꯑꯗꯨꯝ ꯋꯥ ꯈꯨꯝꯗꯕꯤꯗ ꯂꯩꯔꯦ꯫ "ꯈꯨꯝꯃꯔꯣꯏ꯫ ꯑꯩꯉꯣꯟꯗ ꯑꯉꯛꯄ, ꯄꯨꯛꯅꯤꯡ ꯅꯨꯡꯁꯤꯕ, ꯄꯥꯈꯠꯄꯒꯤ ꯏꯊꯤꯜꯗꯣ ꯍꯦꯟꯗꯣꯛꯈ꯭ꯔꯦ꯫ ꯇꯨ, ꯌꯦꯡꯉꯣ꯫ ꯄ꯭ꯔꯤꯌꯥꯡꯀꯥꯒ ꯇꯣꯅꯤꯒꯒꯤ ꯂꯨꯍꯣꯡꯕꯒꯤ ꯐꯣꯇꯣꯗꯨꯅꯤ꯫ ꯂꯝꯉꯥꯟꯕꯗꯨ ꯌꯦꯡꯉꯤ꯫ ꯃꯃꯤꯠꯇꯨ ꯃꯄꯤ ꯏꯔꯥ ꯆꯦꯟꯈꯤꯕ ꯈꯪꯍꯧꯗꯦ꯫ ꯃꯍꯥꯛꯅ ꯅꯨꯄꯤ ꯑꯁꯤꯕꯨ ꯅꯨꯡꯁꯤꯖꯕꯒꯤꯗꯃꯛ ꯃꯍꯥꯛꯀꯤ ꯂꯩꯖꯕ ꯄꯨꯝꯅꯃꯛ ꯃꯥꯡꯍꯜꯂꯕꯅꯤ꯫ ꯑꯗꯨꯒ ꯅꯨꯄꯤ ꯑꯁꯤꯅ ꯃꯉꯣꯟꯗ ꯑꯁꯨꯛ ꯆꯥꯎꯕ ꯅꯝꯊꯥꯛ ꯇꯧꯔꯝꯂꯕ ꯑꯁꯤꯗꯗꯤ ꯃꯍꯥꯛ ꯈꯥꯡꯕ ꯉꯝꯂꯛꯇ꯭ꯔꯦ꯫ ꯃꯍꯥꯛꯀꯤ ꯂꯨꯍꯣꯡꯕ ꯀꯨꯏꯗ꯭ꯔꯕꯤ, ꯏꯪ ꯇꯞꯆꯔꯕꯤ ꯅꯨꯄꯤ ꯑꯗꯨꯒꯤ ꯃꯇꯧ ꯑꯗꯨ ꯅꯤꯡꯁꯤꯡꯂꯛꯏ꯫ ꯃꯍꯥꯛꯅ ꯂꯨꯍꯣꯡꯕ ꯅꯨꯃꯤꯠ ꯑꯗꯨꯗ ꯃꯍꯥꯛꯀꯤ ꯈꯣꯡ ꯁꯛꯅ ꯈꯣꯏꯔꯝꯈꯤꯕꯗꯨ꯫ ꯇꯥꯟꯖꯥꯗꯨꯗ ꯔꯣꯖꯦꯁꯀ ꯂꯤꯂꯤꯒꯁꯨ ꯆꯪꯂꯛꯏ꯫ ꯃꯈꯣꯏ ꯑꯍꯨꯝ ꯑꯗꯨ ꯋꯥ ꯀꯔꯤꯁꯨ ꯉꯥꯡꯂꯝꯗ ꯀꯣꯔꯠ ꯃꯅꯨꯡ ꯑꯗꯨꯗ ꯆꯪꯈ꯭ꯔꯦ꯫ ꯇꯥꯟꯖꯥ ꯑꯗꯨꯗ ꯄ꯭ꯔꯤꯌꯥꯡꯀꯥꯗꯨ ꯇꯨꯃꯤꯟꯅ ꯂꯩꯕ ꯐꯠꯇ꯭ꯔꯦ ꯍꯥꯏꯕꯁꯤ ꯈꯪꯂꯛꯂ ꯃꯥꯜꯂꯦ꯫ ꯇꯣꯅꯤꯒꯤ ꯇꯨꯡ ꯏꯟꯗꯨꯅ ꯒ꯭ꯔꯣꯡ ꯒ꯭ꯔꯣꯡ ꯆꯦꯟꯈ꯭ꯔꯦ꯫ ꯄ꯭ꯔꯤꯌꯥꯡꯀꯥꯅ ꯇꯣꯅꯤꯒꯤ ꯃꯈꯣꯡꯗ ꯀꯣꯟꯗꯨꯅ ꯍꯥꯏꯖꯩ, "ꯇꯥꯃꯣ, ꯇꯥꯃꯣ, ꯑꯩ ꯂꯥꯟꯈ꯭ꯔꯦ, ꯑꯩ ꯂꯥꯟꯈ꯭ꯔꯦ꯫ ꯇꯥꯃꯣ, ꯑꯩ ꯂꯥꯟꯈ꯭ꯔꯦ꯫ ꯑꯩꯕꯨ ꯑꯃꯨꯛꯇ ꯉꯥꯛꯄꯤꯌꯣ꯫ ꯑꯩ ꯌꯥꯝ ꯂꯥꯟꯈ꯭ꯔꯦ, ꯇꯥꯃꯣ꯫ ꯑꯩ ꯂꯥꯟꯈ꯭ꯔꯦ, ꯇꯥꯃꯣ꯫ ꯑꯗꯨꯗꯗꯤ ꯇꯧꯕꯤꯒꯅꯨ꯫" ꯑꯩ ꯂꯥꯟꯈ꯭ꯔꯦ꯫" "ꯍꯦ ꯅꯨꯄꯤ, ꯃꯥꯁꯦ ꯑꯩꯒꯤ ꯏꯄꯨꯔꯣꯏꯕꯅꯤ꯫ ꯀꯔꯤꯒꯤꯅꯣ ꯅꯪꯅ ꯃꯥꯒ ꯂꯨꯍꯣꯡꯒꯦ ꯅꯤꯡꯂꯤꯗꯨꯕꯣ? ꯅꯪꯕꯨ ꯂꯩꯁꯥꯕꯤ ꯑꯔꯤꯕꯤ ꯅꯨꯄꯥ ꯑꯝꯇ ꯐꯪꯖꯗꯕꯤꯔꯣ? ꯑꯩꯒꯤ ꯏꯄꯨꯔꯣꯏꯕꯁꯤꯒ ꯅꯪꯒ ꯀꯔꯤ ꯃꯔꯤ ꯂꯩꯅꯔꯛꯀꯦ? ꯀꯌꯥꯝ ꯀꯨꯏꯔꯒꯦ ꯅꯈꯣꯏꯅꯤ ꯃꯔꯤ ꯂꯩꯅꯔꯛꯄ?" ꯑꯟꯖꯥꯗꯨꯗ ꯇꯣꯅꯤꯅ ꯑꯃꯨꯛ ꯄ꯭ꯔꯤꯌꯥꯡꯀꯥꯒꯤ ꯃꯈꯖꯥꯏꯗꯨꯗ ꯈꯨꯄꯥꯛꯅ ꯑꯃꯨꯛ ꯊꯥꯏ꯫ "ꯅꯪ ꯅꯨꯄꯤꯅꯤ, ꯑꯩꯒ ꯅꯪꯒ ꯁꯤꯡꯅꯕ ꯄꯥꯝꯗꯦ꯫ ꯑꯩꯅ ꯂꯧꯔꯤꯕ ꯐꯤꯔꯦꯞꯁꯦ ꯀꯅꯥꯅꯁꯨ ꯍꯣꯡꯗꯣꯛꯍꯟꯕ ꯉꯝꯂꯣꯏ꯫ ꯑꯗꯨꯒ ꯅꯪꯅ ꯑꯩꯒꯤ ꯂꯣꯏꯅꯕꯤ ꯑꯁꯤꯗ ꯑꯗꯨꯒꯨꯝꯕ ꯋꯥꯍꯩ ꯁꯤꯖꯤꯟꯅꯕꯒꯤ ꯅꯇꯤꯛ ꯅꯠꯇꯦ꯫ ꯊꯣꯛꯈ꯭ꯔꯣ, ꯅꯁꯛꯇꯨ ꯌꯦꯡꯅꯤꯡꯗꯦ꯫ ꯑꯩꯈꯣꯏꯒꯤ ꯑꯐ ꯅꯨꯡꯉꯥꯏ ꯇꯥꯟꯈꯠꯂꯛꯄ ꯅꯨꯃꯤꯠꯁꯤꯗ ꯅꯪꯒꯤ ꯅꯁꯛꯇꯣ ꯅꯪ ꯑꯩꯒꯤ ꯃꯥꯡꯁꯤꯗ ꯂꯦꯞꯀꯅꯨ꯫" ꯃꯈꯣꯏ ꯑꯅꯤ ꯂꯨꯍꯣꯡꯕ ꯂꯣꯏꯔꯦ, ꯊꯣꯛꯂꯛꯏ꯫ ꯔꯣꯖꯦꯁꯅ ꯂꯝꯉꯥꯟꯕꯕꯨ ꯄꯨꯗꯨꯅ ꯊꯦꯝꯖꯤꯟꯕꯤꯔꯒ ꯃꯌꯨꯝꯗ ꯅꯤꯡꯊꯤꯅ ꯊꯤꯟꯕꯤꯔꯨꯔꯦ꯫ ꯂꯝꯉꯥꯟꯕꯗꯨ ꯃꯌꯨꯝ ꯌꯧꯔꯦ꯫ ꯃꯍꯥꯛ ꯋꯥ ꯀꯔꯤꯁꯨ ꯉꯥꯡꯗ ꯃꯁꯥꯅ ꯃꯁꯥꯒꯤ ꯃꯔꯥꯟ ꯌꯥꯖꯅ ꯄꯦꯟꯗꯅ ꯅꯨꯡꯉꯥꯏꯇꯕꯁꯤꯡꯗꯨ ꯈꯥꯡꯂꯤ꯫ ꯃꯥꯏꯊꯣꯡ ꯃꯛꯁꯤꯟꯅ ꯂꯩꯔꯤ꯫ ꯇꯥꯟꯖꯥꯗꯨꯗ ꯃꯥꯒꯤ ꯅꯨꯄꯤꯗꯣ ꯆꯪꯂꯛꯏ꯫ "ꯇꯥꯃꯣ, ꯀꯩꯗꯧꯕꯤꯔꯒꯦ? ꯊꯕꯛ ꯌꯥꯝꯅ ꯉꯟꯕ ꯃꯥꯜꯂꯦ ꯉꯁꯤꯗꯤ꯫" "ꯑꯩꯁꯨ ꯇꯥꯃꯣꯗ ꯋꯥ ꯑꯝꯇ ꯍꯥꯏꯅꯤꯡ꯫ ꯉꯁꯤꯗꯤ ꯊꯕꯛ ꯈꯔ ꯉꯟꯕꯁꯤꯗ꯫" "ꯉꯁꯤꯗꯤ ꯈꯔ ꯉꯜꯂꯦ꯫" ꯂꯝꯉꯥꯟꯕꯗꯨ ꯐꯨꯛ ꯍꯧꯒꯠꯇꯨꯅ ꯆꯠꯀꯦ ꯇꯧꯏ꯫ ꯂꯝꯉꯥꯟꯕꯒꯤ ꯈꯨꯠ ꯑꯗꯨꯕꯨ ꯐꯥꯈ꯭ꯔꯦ꯫ "ꯑꯩꯕꯨ ꯇꯥꯃꯣꯒꯤ ꯃꯐꯝꯗ ꯋꯥꯍꯩ ꯃꯉꯥ ꯇꯔꯥꯗ ꯍꯥꯏꯖꯕꯒꯤ ꯇꯥꯟꯖꯥꯗꯣ ꯑꯃꯨꯛꯇꯗꯤ ꯄꯤꯅꯕꯤꯌꯨ꯫ ꯊꯕꯛ ꯁꯪꯂꯕꯁꯨ, ꯊꯕꯛ ꯁꯪꯗ꯭ꯔꯕꯁꯨ, ꯑꯩꯒꯤ ꯃꯇꯝ ꯃꯆꯦꯠ ꯑꯃꯠꯇ ꯇꯥꯃꯣꯒꯤ ꯃꯐꯝꯗ ꯂꯩꯇ꯭ꯔꯕ꯭ꯔꯥ? ꯇꯥꯃꯣꯅ ꯑꯩꯕꯨ ꯑꯁꯨꯝꯅ ꯅꯨꯡꯁꯤꯕꯤꯔꯣꯏꯗꯕ, ꯄꯥꯝꯕꯤꯔꯣꯏꯗꯕ ꯂꯩꯔꯒꯗꯤ ꯀꯔꯤꯒꯤ ꯂꯨꯍꯣꯡꯕꯁꯤ ꯌꯥꯕꯤꯔꯛꯂꯤꯅꯣ? ꯅꯨꯄꯤ ꯑꯣꯏꯕꯤ ꯑꯃꯅ ꯑꯁꯨꯝꯅ ꯌꯨꯝ ꯄꯥꯜꯂꯕ ꯃꯇꯝꯗ ꯃꯄꯨꯔꯣꯏꯕꯒꯤ ꯃꯤꯅꯨꯡꯁꯤ ꯐꯪꯗ꯭ꯔꯕꯗ ꯀꯌꯥꯝ ꯅꯨꯡꯉꯥꯏꯅ ꯂꯩꯔꯝꯒꯅꯤ? ꯑꯩꯒꯤ ꯏꯔꯥꯜ ꯑꯁꯤ ꯀꯔꯤꯅꯣ? ꯍꯥꯏꯕꯤꯌꯨ꯫ ꯑꯩ ꯍꯧꯖꯤꯛꯃꯛ ꯌꯨꯝ ꯑꯁꯤ ꯊꯥꯗꯣꯛꯇꯨꯅ ꯆꯠꯂꯨ ꯍꯥꯏꯕꯁꯨ ꯆꯠꯈꯤꯒꯦ꯫" ꯅꯨꯡꯁꯤꯊꯣꯏ꯫ ꯑꯍꯥꯟꯕ ꯑꯣꯏꯅ ꯅꯨꯄꯥ ꯑꯗꯨꯅ ꯃꯥꯒꯤ ꯃꯤꯡ ꯀꯧꯔꯛꯄꯗꯨꯗ ꯅꯨꯡꯁꯤꯊꯣꯏ ꯑꯗꯨ ꯃꯃꯤꯠ ꯂꯥꯎꯊꯣꯛꯇꯨꯅ ꯉꯛꯅ ꯌꯦꯡꯂꯛꯏ꯫ "ꯅꯪ ꯆꯠꯈ꯭ꯔꯣ꯫ ꯑꯩꯁꯦ ꯄꯥꯞ ꯆꯦꯜꯂꯕ ꯃꯤꯅꯤ꯫ ꯑꯩꯅ ꯅꯪꯒꯤ ꯅꯄꯨꯔꯣꯏꯕ ꯑꯣꯏꯅ ꯐꯪꯖꯕꯁꯦ ꯅꯪꯒꯤ ꯂꯥꯏꯕꯛ ꯊꯤꯕꯅꯤ꯫ ꯅꯪꯗꯤ ꯅꯤꯡꯊꯧ ꯃꯇꯣꯟꯗ ꯄꯛꯄ ꯑꯌꯨꯛꯀꯤ ꯂꯤꯛꯂꯥꯒꯨꯝ ꯁꯦꯡꯂꯤꯕꯤꯅꯤ꯫ ꯑꯩꯅ ꯅꯪꯒꯤ ꯄꯨꯟꯁꯤꯕꯨ ꯃꯥꯡꯍꯟꯕ ꯄꯥꯝꯗꯦ꯫ ꯅꯪ ꯄꯂꯦꯝ ꯄꯟꯊꯧꯒꯤ ꯌꯨꯝ ꯑꯗꯨꯗ ꯑꯃꯨꯛ ꯍꯟꯗꯨꯅ ꯅꯅꯤꯡꯇꯝꯅ ꯂꯩꯖꯔꯨꯔꯣ꯫ ꯀꯔꯤꯅꯣ? ꯑꯩ ꯚꯥꯕ ꯑꯃꯠꯇ ꯇꯥꯕ ꯉꯝꯗ꯭ꯔꯦ꯫ ꯃꯥꯅꯦ, ꯑꯩꯗꯤ ꯏꯔꯥꯜꯅ ꯀꯣꯛꯊꯣꯡ ꯐꯥꯔꯕꯅꯤ꯫ ꯑꯩꯒꯤ ꯐꯠꯇ꯭ꯔꯕ ꯏꯔꯥꯜ ꯑꯁꯤꯕꯨ ꯀꯔꯝꯕ ꯗꯦꯕꯇꯥꯅ ꯉꯥꯛꯄꯤꯒꯅꯤ? ꯏꯁꯥꯅ ꯏꯁꯥꯗ ꯑꯋꯥꯕ ꯄꯤꯖꯗꯨꯅ ꯏꯔꯥꯜꯁꯤꯡ ꯑꯁꯤꯒꯤ ꯗꯟꯗꯤ ꯐꯪꯍꯟꯕꯅ ꯑꯩꯒꯤ ꯄꯨꯟꯁꯤ ꯁꯥꯟꯇꯤ ꯂꯩꯔꯅꯤ꯫ ꯁꯣꯏꯗꯕ ꯉꯝꯗꯕ ꯃꯤꯑꯣꯏꯕ ꯂꯩꯇꯦ꯫ ꯁꯣꯏꯔꯦ ꯈꯪꯂꯛꯂꯤꯕ ꯑꯗꯨꯃꯛ ꯈ꯭ꯋꯥꯏꯗꯒꯤ ꯑꯐꯕ ꯋꯥꯈꯜꯅꯤ꯫ ꯃꯤꯑꯣꯏꯕꯗ ꯆꯦꯟ ꯉꯝꯗ꯭ꯔꯕ ꯑꯍꯦꯟꯕ ꯒꯨꯟꯅꯤ꯫ ꯅꯁꯥꯅ ꯅꯁꯥꯕꯨ ꯁꯣꯏꯔꯦ ꯈꯪꯖꯔꯛꯂꯤꯕ ꯇꯥꯃꯣꯕꯨ ꯀꯔꯤꯒꯤ ꯁꯦꯝꯗꯣꯛꯄꯒꯤ ꯇꯥꯟꯖꯥ ꯑꯃꯨꯛ ꯂꯧꯗ꯭ꯔꯤꯕꯅꯣ? ꯑꯁꯨꯃꯛ ꯑꯁꯣꯏꯕ ꯂꯝꯕꯤ ꯑꯗꯨꯗ ꯈꯣꯡ ꯊꯥꯡꯖꯤꯟꯕꯤꯒꯦ ꯈꯜꯂꯤꯕ꯭ꯔꯥ? ꯑꯣꯏꯅꯤꯡꯕ ꯑꯣꯏꯁꯅꯨ꯫ ꯀꯔꯤ ꯊꯣꯛꯈꯤꯒꯦ ꯍꯥꯏꯕꯁꯨ ꯑꯩ ꯍꯪꯂꯣꯏ꯫ ꯑꯗꯨꯕꯨ ꯁꯣꯏꯈ꯭ꯔꯦ ꯈꯪꯂꯛꯄ ꯃꯤꯀꯨꯞ ꯑꯁꯤꯗꯒꯤꯗꯤ ꯑꯁꯣꯏꯕ ꯊꯕꯛ ꯑꯗꯣ ꯑꯃꯨꯛ ꯍꯟꯅ ꯇꯧꯔꯨꯔꯒꯅꯨ꯫ ꯉꯁꯤꯗꯒꯤꯗꯤ ꯑꯩꯕꯨ ꯅꯨꯡꯁꯤꯕꯤꯌꯣ꯫ ꯑꯩꯉꯣꯟꯗ ꯅꯨꯡꯁꯤꯅ ꯑꯃꯨꯛꯇ ꯌꯦꯡꯕꯤꯌꯣ꯫ ꯑꯩ ꯅꯪꯒꯤ ꯃꯤꯅꯨꯡꯁꯤꯗꯤ ꯌꯥꯝ ꯈꯧꯔꯥꯡꯉꯤ꯫ ꯋꯥꯍꯩꯁꯤꯡ ꯑꯗꯨ ꯇꯥꯔꯨꯕꯗ ꯂꯝꯉꯥꯟ ꯊꯃꯣꯏ ꯃꯍꯤ ꯆꯦꯜꯂꯦ꯫ ꯃꯍꯥꯛ ꯇꯁꯦꯡꯅ ꯈꯥꯡꯕ ꯉꯝꯗ꯭ꯔꯦ꯫ ꯑꯁꯨꯛ ꯐꯕ ꯅꯨꯄꯤ ꯑꯁꯤꯕꯨ ꯃꯍꯥꯛꯅ ꯃꯥꯡꯍꯟꯒꯦ ꯅꯤꯡꯂꯝꯂꯤꯕꯅꯤ꯫ ꯃꯔꯥꯟ ꯀꯔꯤꯁꯨ ꯂꯩꯖꯗꯕꯤ, ꯏꯆꯝ ꯆꯝꯖꯔꯕꯤ, ꯅꯨꯡꯁꯤꯈ꯭ꯔꯕꯤ ꯅꯨꯄꯤ ꯑꯁꯤꯕꯨ ꯃꯍꯥꯛꯅ ꯍꯨꯟꯗꯣꯛꯀꯦ ꯅꯤꯡꯂꯝꯂꯤꯕꯅꯤ ꯍꯥꯏꯕꯁꯤ ꯈꯜꯂꯨꯕꯗ ꯃꯍꯥꯛ ꯃꯃꯤꯠ ꯑꯗꯨ ꯃꯊꯛꯇ ꯌꯦꯡꯈꯠꯇꯨꯅ ꯐꯨꯟꯒꯠꯂꯕ ꯃꯁꯥ ꯑꯗꯨꯒꯤ ꯑꯋꯥꯕꯗꯨ ꯈꯥꯡꯖꯔꯤ꯫ ꯂꯤꯂꯤ ꯑꯗꯨ ꯑꯌꯨꯛꯀꯤ ꯂꯥꯏ ꯊꯥꯎꯃꯩ ꯊꯥꯟꯕ ꯂꯣꯏꯔꯦ꯫ ꯃꯄꯨꯔꯣꯏꯕꯅ ꯆꯥꯅ ꯊꯛꯅꯕ ꯀꯟꯅ ꯁꯦꯝ ꯁꯥꯔꯤ꯫ ꯄ꯭ꯔꯤꯌꯥꯡꯀꯥꯁꯨ ꯌꯨꯝ ꯑꯗꯨꯗ ꯑꯗꯨꯃꯛ ꯏꯀꯥꯏ ꯈꯪꯗꯅ ꯆꯪꯂꯛꯇꯨꯅ ꯑꯗꯨꯃꯛ ꯂꯩꯔꯤꯕꯅꯤ꯫ ꯑꯌꯨꯛ ꯉꯟꯅ ꯌꯥꯍꯧꯒꯅꯤ ꯈꯪꯂꯝꯗꯕꯗꯨ ꯍꯧꯖꯤꯛꯇꯤ ꯌꯥꯍꯧ ꯌꯥꯝꯅ ꯉꯜꯂꯦ꯫ ꯃꯍꯥꯛꯁꯨ ꯏꯔꯨꯖꯗꯨꯅ ꯃꯍꯥꯛꯀꯤꯁꯨ ꯂꯥꯏ ꯊꯥꯎꯃꯩ ꯊꯥꯜꯂꯦ꯫ ꯑꯗꯨꯒ ꯆꯥꯛꯁꯪ ꯑꯗꯨꯗ ꯆꯪꯂꯛꯏ꯫ ꯅꯨꯄꯤ ꯑꯗꯨꯗꯗꯤ ꯋꯥ ꯀꯟꯅ ꯉꯥꯡꯂꯨꯕ ꯉꯝꯗꯦ꯫ ꯅꯨꯄꯤ ꯑꯗꯨꯗ ꯍꯦꯛ ꯉꯥꯡꯂꯨꯕꯒ ꯃꯍꯥꯛꯀꯤ ꯃꯄꯨꯔꯣꯏꯕꯅ ꯃꯍꯥꯛꯄꯨ ꯑꯃꯨꯛ ꯐꯨꯒꯗꯧꯔꯤꯕꯅꯤ꯫ ꯑꯗꯨꯅ ꯃꯍꯥꯛꯁꯨ ꯅꯥꯀꯜ ꯑꯃꯗ ꯃꯄꯨꯔꯣꯏꯕꯅ ꯆꯥꯅ ꯊꯛꯅꯕ ꯁꯦꯝ ꯁꯥꯔꯤ꯫ ꯂꯤꯂꯤꯗꯨ ꯄ꯭ꯔꯤꯌꯥꯡꯀꯥ ꯑꯗꯨꯗ ꯍꯟꯅꯁꯨ ꯌꯦꯡꯂꯨꯗꯦ, ꯋꯥꯁꯨ ꯀꯔꯤꯁꯨ ꯉꯥꯡꯂꯨꯗꯦ꯫ ꯃꯥꯒꯤ ꯇꯧꯐꯝ ꯊꯣꯛꯄꯗꯨ ꯑꯗꯨꯃꯛ ꯇꯧꯔꯤ꯫ ꯑꯗꯨꯒ ꯃꯄꯨꯔꯣꯏꯕꯒꯤ ꯀꯥ ꯑꯗꯨꯗ ꯆꯪꯂꯛꯏ꯫ ꯁꯥꯔ, ꯁꯥꯔ꯫ ꯇꯣꯅꯤ ꯑꯗꯨ ꯃꯤꯠ ꯄꯥꯡꯂꯛꯏ꯫ ꯍꯧꯒꯠꯄꯤꯕ ꯌꯥꯈꯤꯔꯣꯏꯗ꯭ꯔꯣ? ꯄꯨꯡꯁꯦ ꯌꯥꯝꯅ ꯊꯦꯡꯈ꯭ꯔꯦ꯫ ꯑꯩ ꯍꯧꯒꯠꯅꯕ ꯇꯧꯔꯒꯦ꯫ ꯇꯥꯃꯣ, ꯆꯥ ꯁꯤꯗ ꯂꯩꯖꯔꯦ꯫ ꯍꯣꯏ, ꯅꯪ ꯀꯅꯥꯅ ꯀꯥꯁꯤꯗ ꯆꯪꯂꯛꯎ ꯍꯥꯏ? ꯅꯪꯉꯣꯟꯗ ꯀꯅꯥꯅ ꯀꯥꯁꯤꯗ ꯆꯪꯂꯛꯎ ꯍꯥꯏꯒꯦ? ꯌꯥꯝ ꯊꯨꯅ ꯄꯨꯊꯣꯛꯈ꯭ꯔꯣ ꯆꯠꯂꯣ꯫ ꯌꯥꯍꯧꯔꯛꯄꯁꯤꯗ ꯑꯩꯕꯨ ꯏ ꯌꯥꯝꯅ ꯀꯥꯍꯟꯒꯅꯨ꯫ ꯆꯠꯂꯣ, ꯊꯣꯛꯑꯣ ꯆꯣ꯫ ꯄ꯭ꯔꯤꯌꯥꯡꯀꯥ ꯑꯗꯨ ꯃꯈꯥ ꯑꯃꯨꯛ ꯇꯥꯔꯨꯕꯗ ꯌꯥꯔꯔꯣꯏ ꯈꯟꯗꯨꯅ ꯃꯍꯥꯛꯀꯤ ꯆꯥ ꯑꯗꯨ ꯄꯨꯊꯣꯛꯇꯨꯅ ꯊꯣꯛꯈ꯭ꯔꯦ꯫ ꯂꯤꯂꯤ ꯑꯗꯨꯁꯨ ꯇꯨꯃꯤꯟꯅ ꯑꯗꯨꯝ ꯊꯣꯛꯈ꯭ꯔꯦ꯫ ꯅꯨꯃꯤꯗꯥꯡꯒꯤ ꯃꯇꯝꯅꯤ꯫ ꯂꯤꯂꯤ ꯑꯗꯨ ꯃꯍꯥꯛꯀꯤ ꯀꯥ ꯃꯅꯨꯡ ꯑꯗꯨꯗ ꯆꯪꯂꯛꯂꯒ ꯇꯨꯝꯕꯗ ꯁꯦꯠ ꯆꯥꯅꯕ ꯐꯤꯔꯣꯜ ꯑꯗꯨ ꯍꯣꯡꯗꯣꯛꯇꯨꯅ ꯃꯣꯟ ꯑꯃ ꯄꯥꯏꯗꯨꯅ ꯑꯇꯣꯞꯄ ꯀꯥ ꯑꯃꯗ ꯆꯪꯈꯤ꯫ ꯀꯩꯅꯣꯅꯦ, ꯀꯥꯁꯦ ꯁꯨꯡꯂꯩ ꯂꯩꯇ꯭ꯔꯤꯁꯤꯕꯣ? ꯅꯨꯃꯤꯗꯥꯡ ꯇꯨꯝꯃꯝꯗꯥꯏ ꯍꯦꯛ ꯌꯧꯕꯒ ꯐꯨꯠ ꯐꯨꯠ ꯃꯥꯡꯉꯤꯁꯤꯕꯨ ꯀꯥꯏꯗꯅꯣ ꯁꯤꯕꯣ? ꯑꯁ, ꯍꯣꯏꯅꯦ, ꯅꯍꯥꯟ ꯑꯃꯨꯛꯁꯨ ꯊꯤꯔꯨꯔꯒ ꯊꯪꯅꯕ ꯀꯥꯁꯤꯗ ꯍꯦꯛꯇ ꯇꯨꯝꯃ ꯂꯩꯔꯝꯃꯤ꯫ ꯁꯤꯕꯨ, ꯑꯁ, ꯐꯔꯦꯁꯦ꯫ ꯄ꯭ꯔꯤꯌꯥꯡꯀꯥ ꯑꯗꯨ ꯇꯨꯝꯕ ꯌꯥꯗ ꯁꯣꯐꯥꯗꯨꯗ ꯐꯝꯂꯒ ꯀꯞꯂꯤ꯫ ꯇꯨꯝꯊꯔꯨꯔꯕ ꯂꯤꯂꯤ ꯑꯗꯨ ꯇꯥꯔꯗꯨꯅ ꯃꯍꯥꯛ ꯃꯤꯀꯞ ꯊꯣꯛꯂꯛꯄꯅꯤ꯫ ꯏꯆꯦꯁꯦ ꯇꯨꯝꯕ ꯌꯥꯗ꯭ꯔ ꯃꯥꯜꯂꯦ꯫ ꯂꯨꯍꯣꯡꯗꯨꯅ ꯂꯩꯃꯤꯟꯅꯔꯝꯕ ꯅꯨꯄꯥ ꯑꯃꯅ ꯑꯇꯣꯞꯄ ꯅꯨꯄꯤ ꯑꯃꯒ ꯂꯨꯍꯣꯡꯈꯤꯕꯗ ꯀꯔꯝꯕ ꯅꯨꯡꯉꯥꯏꯒꯅꯤ? ꯑꯗꯨꯕꯨ ꯑꯩꯅ ꯂꯥꯛꯂꯤꯕꯁꯦ ꯅꯈꯣꯏꯒꯤ ꯄꯨꯟꯁꯤꯁꯦ ꯏꯪꯅ ꯆꯤꯛꯅ ꯅꯨꯡꯉꯥꯏꯅ ꯂꯩꯅꯕꯒꯤꯅꯤ꯫ ꯀꯗꯥꯏ ꯐꯥꯎꯕ ꯇꯧꯕ ꯉꯝꯕꯅꯣ ꯍꯥꯏꯕꯗꯣ ꯑꯩꯅ ꯎꯠꯄ ꯉꯝꯂꯒꯗꯕꯅꯤ꯫ ꯑꯩꯅ ꯎꯠꯄ ꯉꯝꯂꯒꯅꯤ꯫ ꯀꯞꯄꯣ, ꯄꯦꯟꯅ ꯀꯞꯄꯣ꯫ ꯅꯔꯥꯜꯁꯤꯡ ꯑꯗꯣ ꯆꯥꯝꯊꯣꯛꯇ꯭ꯔꯤꯕ ꯃꯈꯩ ꯀꯞꯄꯣ꯫ ꯇꯥꯃꯣꯕꯨ, ꯇꯥꯃꯣꯒꯤ ꯅꯨꯡꯁꯤꯃꯩꯅ ꯃꯩ ꯋꯥꯏꯗꯨꯅ ꯇꯥꯃꯣꯕꯨ ꯊꯃꯣꯏ ꯁꯦꯡꯅ ꯅꯨꯡꯁꯤꯔꯛꯄ ꯃꯤꯀꯨꯞꯇꯣ ꯉꯥꯏꯒꯦ꯫" ꯄ꯭ꯔꯤꯌꯥꯡꯀꯥꯅꯤ꯫ "ꯇꯥꯃꯣ, ꯑꯩꯁꯦ ꯉꯁꯤꯗꯤ ꯏꯔꯥꯜꯅ ꯀꯣꯛꯊꯣꯡ ꯐꯥꯔꯨꯕ ꯃꯤ ꯍꯥꯏꯕꯗꯣ ꯑꯩ ꯑꯣꯏꯔꯦ꯫ ꯅꯪꯒꯤ ꯅꯐꯝꯗ ꯀꯞꯆꯕ ꯐꯥꯎꯕ ꯉꯝꯗ꯭ꯔꯦ꯫ ꯑꯩ ꯌꯥꯝ ꯋꯥꯔꯦ꯫ ꯑꯩ ꯉꯁꯤꯗꯤ ꯑꯁꯦꯡꯕ ꯅꯨꯡꯁꯤꯕꯗꯣ ꯃꯁꯛ ꯈꯪꯂꯦ꯫ ꯅꯪꯅ ꯑꯩꯕꯨ ꯀꯌꯥꯝ ꯅꯨꯡꯁꯤꯕꯤꯈꯤꯕꯒꯦ ꯍꯥꯏꯕꯗꯣ ꯑꯩ ꯉꯁꯤꯗꯤ ꯂꯣꯏꯅ ꯈꯪꯂꯦ, ꯇꯥꯃꯣ꯫ ꯑꯩꯅ ꯁꯣꯏꯔꯦ ꯈꯪꯂꯛꯂꯕ ꯃꯤꯀꯨꯞ ꯑꯁꯤꯗ ꯑꯩꯕꯨ ꯑꯃꯨꯛꯇꯗꯤ ꯅꯨꯡꯁꯤꯅ ꯀꯧꯕꯤꯌꯣ꯫ ꯑꯩꯕꯨ ꯅꯨꯡꯁꯤꯕ ꯃꯤꯠꯌꯦꯡ ꯑꯃꯠꯇ ꯌꯦꯡꯕꯤꯔꯔꯣꯏꯗ꯭ꯔꯥ? ꯑꯩ ꯋꯥꯔꯦ, ꯇꯥꯃꯣ꯫" ꯅꯣꯡꯉꯥꯜꯂꯦ꯫ ꯂꯤꯂꯤ ꯑꯗꯨ ꯃꯥꯒꯤ ꯇꯧꯐꯝ ꯊꯣꯛꯄ ꯏꯔꯨꯖ ꯃꯥꯏꯊꯖꯗꯨꯅ ꯙꯨꯞ ꯊꯥꯎꯃꯩ ꯊꯥꯟꯗꯣꯛꯂꯒ ꯃꯄꯨꯔꯣꯏꯕꯅ ꯆꯥꯅ ꯊꯛꯅꯕꯗꯨ ꯁꯦꯝꯂꯒ ꯃꯄꯨꯔꯣꯏꯕꯒꯤ ꯀꯥ ꯑꯗꯨꯗ ꯑꯃꯨꯛ ꯆꯪꯂꯛꯏ꯫ ꯇꯣꯅꯤ ꯑꯗꯨ ꯑꯍꯤꯡ ꯆꯨꯞꯄ ꯇꯨꯝꯕ ꯌꯥꯗꯦ, ꯐꯃꯨꯡ ꯑꯗꯨꯗ ꯑꯗꯨꯃꯛ ꯂꯩꯔꯤꯕ ꯍꯥꯏꯕꯗꯨꯅꯤ꯫ ꯂꯤꯂꯤꯅ ꯆꯪꯂꯛꯄ ꯉꯥꯏꯗꯨꯅ ꯂꯩꯔꯤꯕꯅꯤ ꯃꯍꯥꯛ꯫ ꯂꯤꯂꯤꯅ ꯍꯦꯛ ꯆꯪꯂꯛꯄꯒ ꯃꯍꯥꯛ ꯀꯧꯔꯛꯏ, "ꯂꯤꯂꯤ, ꯅꯪ ꯀꯗꯥꯏ ꯂꯩꯔꯨꯒꯦ? ꯀꯩꯅꯣ ꯅꯪ ꯇꯧꯔꯤꯁꯦ? ꯀꯩꯗꯧꯔꯒꯦ? ꯅꯪ ꯀꯗꯥꯏꯗ ꯂꯩꯔꯨꯒꯦ?" ꯂꯤꯂꯤꯗꯤ ꯈꯨꯝꯂꯝꯗꯦ, ꯊꯣꯛꯈꯤꯒꯦ ꯍꯥꯏꯅ ꯇꯧꯏ꯫ "ꯉꯥꯏꯈꯣ, ꯄꯥꯎꯈꯨꯝ ꯄꯤꯔꯝꯗꯅ ꯆꯠꯈꯤꯕ ꯌꯥꯔꯣꯏ꯫ ꯑꯩꯒꯤ ꯏꯆꯝ ꯆꯝꯅ ꯂꯩꯖꯔꯝꯕ ꯄꯨꯟꯁꯤꯁꯤꯗ ꯅꯈꯣꯏ ꯃꯌꯥꯝꯅ ꯇꯧꯔꯤꯁꯤ ꯀꯩꯅꯣ? ꯇꯥꯃꯣ, ꯑꯩꯒꯤ ꯏꯔꯥꯟ ꯍꯥꯏꯕꯕꯨ ꯇꯥꯃꯣꯕꯨ ꯅꯨꯡꯁꯤꯖꯔꯨꯕꯗꯨꯅꯤ꯫ ꯑꯩꯅ ꯍꯧꯖꯤꯛ ꯇꯧꯔꯤꯕꯁꯤꯁꯨ ꯇꯥꯃꯣꯕꯨ ꯊꯃꯣꯏ ꯁꯦꯡꯅ ꯅꯨꯡꯁꯤꯕꯒꯤꯅꯤ꯫" "ꯀꯔꯤ? ꯅꯪꯅ ꯇꯧꯔꯤꯗꯣ ꯑꯩ ꯊꯃꯣꯏ ꯁꯦꯡꯅ ꯅꯨꯡꯁꯤꯕꯒꯤꯅꯤ ꯍꯥꯏꯕ? ꯑꯩ ꯊꯥꯖꯗꯦ꯫ ꯑꯩꯕꯨ ꯍꯦꯟꯅ ꯍꯦꯟꯅ ꯑꯋꯥꯕ ꯄꯤꯕꯅꯤ ꯅꯈꯣꯏ ꯄꯨꯝꯅꯃꯛꯅ ꯄꯥꯝꯂꯤꯕꯁꯦ꯫ ꯑꯩꯅ ꯑꯋꯥ ꯃꯩꯆꯥꯛ ꯈꯥꯡꯕꯗꯨꯅꯤ꯫ ꯐꯔꯦ, ꯅꯈꯣꯏꯅ ꯇꯧꯅꯤꯡꯕ ꯂꯣꯏꯅ ꯇꯧ꯫ ꯄꯨꯝꯅꯃꯛ ꯑꯩ ꯂꯣꯏꯅ ꯈꯥꯡꯒꯦ꯫" "ꯅꯠꯇꯦ ꯇꯥꯃꯣ, ꯇꯥꯃꯣꯒꯤ ꯋꯥꯈꯜꯗ ꯑꯣꯟꯅꯔꯦ꯫ ꯇꯥꯃꯣꯅ ꯊꯃꯣꯏ ꯁꯦꯡꯅ ꯅꯨꯡꯁꯤꯕꯗꯤ ꯇꯥꯃꯣꯒꯤ ꯂꯣꯏꯅꯕꯤꯁꯤꯅꯤ꯫ ꯑꯩꯗꯤ ꯇꯥꯃꯣꯅ ꯅꯨꯡꯁꯤꯕ ꯅꯠꯇꯦ꯫ ꯑꯗꯨꯅ ꯑꯩꯅ ꯊꯥꯡꯖꯤꯜꯂꯛꯂꯤꯕ ꯈꯣꯡꯊꯥꯡ ꯑꯁꯤꯗꯤ ꯏꯆꯝ ꯆꯝꯅ ꯅꯍꯥꯛꯀꯤ ꯅꯨꯡꯁꯤꯕꯤ ꯑꯁꯦ ꯅꯪꯒꯤ ꯈꯛ ꯑꯣꯏꯅꯕꯒꯤꯅꯤ꯫ ꯃꯍꯥꯛ ꯍꯧꯖꯤꯛꯇꯤ ꯋꯥꯈꯜ ꯍꯣꯡꯂꯕꯅꯤ, ꯄꯨꯝꯅꯃꯛ ꯂꯣꯏꯅ ꯈꯪꯂꯛꯂꯕꯅꯤ, ꯃꯍꯥꯛ ꯋꯥꯈꯜ ꯇꯥꯔꯕꯅꯤ꯫ ꯃꯁꯤꯒꯤ ꯃꯤꯀꯨꯞ ꯑꯁꯤ ꯐꯪꯅꯕꯒꯤꯅꯤ ꯑꯩꯅ ꯂꯧꯔꯤꯕ ꯊꯧꯗꯥꯡ ꯑꯁꯦ꯫ ꯑꯩꯅ ꯅꯪꯕꯨ ꯄꯦꯜꯍꯟꯕ ꯉꯝꯈꯤꯗ꯭ꯔꯕꯁꯨ, ꯅꯪꯕꯨ ꯄꯦꯜꯍꯟꯕ ꯉꯝꯕꯤ ꯑꯁꯤꯅ ꯅꯪꯒꯤꯗꯃꯛ ꯆꯞ ꯌꯨꯡꯅ ꯂꯦꯞꯍꯟꯗꯨꯅ ꯊꯝꯕ ꯍꯥꯏꯕꯁꯦ, ꯑꯩꯒꯤ ꯏꯊꯧ ꯑꯃ ꯑꯣꯏꯅ ꯄꯥꯡꯊꯣꯛꯄꯁꯦ, ꯃꯁꯤꯅ ꯑꯩꯒꯤ ꯑꯄꯦꯟꯕ ꯑꯣꯏꯔꯦ꯫" ꯄ꯭ꯔꯤꯌꯥꯡꯀꯥꯁꯨ ꯃꯈꯣꯏ ꯑꯅꯤꯅ ꯁꯥꯟꯅꯔꯤꯕ ꯋꯥꯔꯤꯗꯨ ꯇꯥꯔꯤ꯫ ꯇꯣꯅꯤꯅ ꯍꯥꯏꯔꯛꯏ, "ꯍꯣꯏ, ꯆꯨꯝꯃꯦ, ꯑꯩ ꯃꯥꯕꯨ ꯅꯨꯡꯁꯤ, ꯑꯗꯨꯕꯨ ꯃꯇꯝꯅ ꯅꯪꯅ ꯑꯩꯒꯤ ꯄꯨꯟꯁꯤꯗ ꯈꯣꯡ ꯊꯥꯡꯖꯤꯜꯂꯛꯄ ꯅꯨꯃꯤꯠꯇꯨꯗꯒꯤ ꯅꯪꯒꯤ ꯅꯨꯡꯁꯤꯕꯅ ꯊꯟꯈ꯭ꯔꯕ ꯑꯩꯒꯤ ꯊꯃꯣꯏꯅꯤ꯫ ꯃꯆꯦꯠ ꯀꯌꯥ ꯊꯣꯛꯅ ꯀꯥꯏꯔꯨꯔꯕ ꯑꯩꯒꯤ ꯊꯃꯣꯏꯁꯦ ꯅꯪꯅ ꯁꯝꯖꯤꯟꯕꯤꯕꯒꯨꯝ ꯐꯥꯎꯈꯤ꯫ ꯑꯗꯨꯒ ꯅꯪꯅ ꯑꯃꯨꯛ ꯊꯨꯒꯥꯏꯔꯝꯗꯨꯅ ꯆꯠꯈꯤꯕ ꯌꯥꯔꯣꯏ꯫ ꯃꯁꯤꯕꯨ ꯅꯪꯅ ꯑꯃꯨꯛ ꯊꯨꯒꯥꯏꯔꯝꯒꯦ ꯈꯜꯂꯤꯕ꯭ꯔꯥ? ꯅꯪꯅ ꯑꯩꯒꯤꯗꯃꯛꯇ ꯇꯧꯔꯤꯕꯗꯣ ꯑꯩꯅ ꯄꯦꯟꯕ ꯑꯣꯏꯗꯦ꯫ ꯑꯩ ꯅꯪꯕꯨ ꯅꯨꯡꯁꯤ꯫ ꯅꯪꯒ ꯄꯨꯟꯅ ꯍꯤꯡꯃꯤꯟꯅꯕꯗꯨꯅꯤ ꯑꯩꯅ ꯄꯥꯝꯃꯤꯁꯦ꯫" ꯂꯤꯂꯤꯗꯨ ꯃꯃꯤꯠꯇꯒꯤ ꯃꯄꯤ ꯏꯔꯥ ꯆꯦꯟꯈꯤꯕ ꯈꯪꯍꯧꯗꯦ꯫ ꯄ꯭ꯔꯤꯌꯥꯡꯀꯥꯁꯨ ꯆꯪꯁꯤꯜꯂꯛꯏ꯫ "ꯏꯇꯥ꯫" ꯇꯣꯅꯤꯒ ꯂꯤꯂꯤꯒꯗꯨ ꯄ꯭ꯔꯤꯌꯥꯡꯀꯥꯗ ꯄꯨꯟꯅ ꯌꯦꯡꯂꯛꯏ꯫ "ꯅꯪꯗꯤ ꯅꯨꯄꯤ ꯑꯃ ꯑꯣꯏꯕꯗ ꯅꯣꯞꯇ꯭ꯔꯕꯤ, ꯃꯇꯤꯛ ꯆꯥꯔꯕꯤꯅꯤ꯫ ꯅꯔꯥꯏꯕꯛꯁꯨ ꯌꯥꯝꯅ ꯐꯩ꯫ ꯐꯠꯇ꯭ꯔꯕꯤ ꯑꯩꯅ ꯃꯔꯝ ꯑꯣꯏꯔꯒ ꯅꯪꯒꯤ ꯂꯥꯏꯕꯛ ꯑꯗꯨꯗ ꯑꯃꯨꯕ ꯀꯥꯂꯤ ꯑꯃꯨꯛ ꯑꯩꯅ ꯇꯩꯁꯤꯟꯕ ꯄꯥꯝꯗ꯭ꯔꯦ꯫ ꯅꯪ ꯑꯁꯦ ꯅꯨꯄꯥ ꯑꯁꯤꯒ ꯂꯨꯍꯣꯡꯈ꯭ꯔꯕꯅꯤ꯫ ꯌꯨꯝ ꯑꯁꯤꯗ ꯌꯨꯝꯕꯨꯔꯦꯝꯕꯤ ꯑꯃ ꯑꯣꯏꯅ ꯇꯥꯃꯣꯒꯤ ꯂꯣꯏꯅꯕꯤ ꯑꯣꯏꯅ ꯂꯩꯌꯨ꯫ ꯏꯔꯥꯟꯒꯤ ꯃꯇꯨꯡ ꯏꯟꯅ ꯃꯍꯩ ꯑꯁꯦ ꯑꯩꯅ ꯐꯪꯖꯕ ꯇꯥꯕꯅꯤ꯫ ꯅꯨꯄꯤ ꯑꯃ ꯑꯣꯏꯕꯒꯤ ꯃꯒꯨꯟꯗꯣ ꯑꯩꯒꯤ ꯏꯐꯝꯗꯁꯨ ꯌꯥꯎꯔꯝꯂꯕꯗꯤ ꯉꯁꯤꯒꯤ ꯑꯩꯅ ꯆꯥꯛꯂꯤꯕ ꯃꯩꯆꯥꯛꯁꯦ ꯑꯩ ꯀꯩꯗꯧꯅꯨꯡꯗ ꯆꯥꯛꯂꯝꯂꯣꯏ꯫ ꯇꯥꯃꯣ, ꯑꯩ ꯆꯠꯂꯒꯦ꯫ ꯍꯥꯏꯔꯝꯗꯅ ꯄ꯭ꯔꯤꯌꯥꯡꯀꯥ ꯑꯗꯨ ꯇꯣꯅꯤꯒꯤ ꯃꯈꯣꯡ ꯁꯣꯛꯅ ꯈꯣꯏꯔꯝꯃꯤ꯫ ꯑꯗꯨꯒ ꯊꯣꯛꯈ꯭ꯔꯦ꯫ ꯄ꯭ꯔꯤꯌꯥꯡꯀꯥ ꯑꯗꯨ ꯃꯈꯣꯡꯅ ꯑꯁꯨꯝ ꯇꯞꯅ ꯃꯄꯥꯝ ꯃꯥꯏꯀꯩꯔꯣꯝꯗ ꯂꯥꯛꯏ꯫ ꯔꯣꯖꯦꯁ ꯑꯗꯨ ꯂꯝꯕꯤ ꯃꯇꯥꯏꯗꯒꯤ ꯄ꯭ꯔꯤꯌꯥꯡꯀꯥꯅ ꯆꯠꯈꯤꯕꯗꯨ ꯃꯍꯥꯛꯀꯤ ꯒꯥꯔꯤ ꯃꯅꯨꯡ ꯑꯗꯨꯗꯒꯤ ꯂꯨꯅ ꯌꯦꯡꯍꯧꯔꯤ꯫ ꯃꯇꯥꯡ ꯑꯁꯤꯗ ꯋꯥꯔꯤ ꯑꯁꯤ ꯂꯣꯏꯁꯤꯟꯖꯔꯦ꯫ ꯃꯌꯥꯝꯒꯤ ꯃꯐꯝꯗꯒꯤ ꯀꯥꯏꯅꯅꯕꯒꯤ ꯌꯥꯊꯪ ꯅꯤꯖꯔꯤ꯫